ꯈ꯭ꯋꯥꯏ ꯄꯨꯝꯅꯃꯛꯄꯨ ꯇꯔꯥꯝꯅ ꯑꯣꯛꯆꯕꯒ ꯂꯣꯏꯅꯅ ꯔꯥꯖꯦꯟ ꯈꯨꯃꯨꯛꯁꯝꯗ ꯈꯨꯔꯨꯝꯖꯔꯤ꯫ ꯍꯧꯖꯤꯛ ꯉꯁꯤꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯑꯅꯧꯕ ꯂꯩꯉꯥꯛꯀꯤ ꯃꯪꯂꯥꯟꯗ ꯆꯠꯈꯤꯕꯁꯤꯡ ꯁꯝꯕꯤꯠ ꯄꯇ꯭ꯔꯗꯒꯤ ꯍꯦꯟꯅ ꯎꯅꯕ ꯐꯪꯗ꯭ꯔꯤ꯫ ꯁꯝꯕꯤꯠ ꯄꯇ꯭ꯔꯅ JP Nadda ꯍꯣꯝ ꯃꯤꯅꯤꯁꯇꯔ ꯑꯃꯁꯨꯡ ꯄ꯭ꯔꯥꯏꯝ ꯃꯤꯅꯤꯁꯇꯔ ꯎꯅꯅꯕꯒꯤ ꯑꯦꯄꯣꯏꯟꯃꯦꯟ ꯂꯧꯕ ꯉꯝꯂꯣꯏ ꯍꯥꯏꯔꯛꯂꯦ꯫ ꯍꯧꯖꯤꯛ ꯃꯈꯥ ꯇꯥꯕ ꯃꯔꯨꯑꯣꯏꯕ ꯄꯥꯎ ꯄꯤꯖꯔꯤ꯫ ꯀꯨꯝꯖꯥ 2022ꯗꯒꯤ ꯂꯤꯡꯂꯛꯈꯤꯕ ꯃꯅꯤꯄꯨꯔ ꯂꯩꯉꯥꯛꯄꯨ ꯍꯣꯝ ꯃꯤꯅꯤꯁꯇꯔ ꯑꯃꯤꯠ ꯁꯥꯍꯅ ꯐꯦꯕ꯭ꯔꯨꯋꯥꯔꯤ 9, 2025ꯗ ꯔꯤꯖꯥꯏꯟ ꯇꯧꯍꯜꯂꯕ ꯃꯇꯨꯡꯗ ꯊꯥ ꯑꯗꯨꯒꯤ 13ꯗꯒꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯕꯨ ꯁꯁꯄꯦꯟꯗꯦꯗ ꯑꯦꯅꯤꯃꯦꯁꯟꯗ ꯊꯝꯂꯒ ꯄ꯭ꯔꯁꯤꯗꯦꯟ ꯔꯨꯜ ꯆꯂꯥꯏꯔꯛꯄ ꯊꯦꯡꯈꯥꯡ ꯑꯅꯤ ꯁꯨꯔꯛꯄꯗꯒꯤ ꯁ꯭ꯇꯦꯠ ꯑꯁꯤꯗ ꯃꯤꯌꯥꯝꯒꯤ ꯃꯤꯍꯨꯠꯁꯤꯡꯒꯤ ꯑꯅꯧꯕ ꯂꯩꯉꯥꯛ ꯑꯃ ꯁꯦꯝꯍꯟꯕꯤꯅꯕꯒꯤꯗꯃꯛ ꯑꯔꯣꯏꯕ ꯑꯣꯏꯅ ꯁꯦꯟꯇꯔꯒꯤ ꯂꯨꯆꯤꯡꯕꯁꯤꯡ ꯎꯅꯗꯨꯅ ꯇꯛꯁꯤꯜꯂꯨꯒꯅꯤ ꯍꯥꯏꯔꯝꯂꯒ ꯆꯠꯅꯈꯤꯕꯁꯤꯡꯒꯤ ꯃꯔꯛꯇ ꯅꯤꯡꯕ ꯀꯥꯏꯕ ꯌꯥꯎꯔꯦ ꯍꯥꯏꯔꯤ꯫ ꯄꯥꯎꯆꯦ ꯑꯁꯤꯅ ꯊꯥꯖꯕ ꯌꯥꯕ ꯃꯐꯝꯗꯒꯤ ꯐꯪꯕ ꯄꯥꯎꯅ ꯍꯥꯏꯕꯗ, ꯅꯨꯃꯤꯠ 4-5ꯅꯤꯒꯤ ꯃꯃꯥꯡꯗꯒꯤ ꯃꯅꯤꯄꯨꯔꯗ ꯑꯅꯧꯕ ꯂꯩꯉꯥꯛ ꯑꯃ ꯂꯩꯍꯟꯕꯤꯅꯅꯕꯒꯤꯗꯃꯛ ꯗꯤꯜꯂꯤꯗ ꯂꯩꯔꯛꯈꯤꯕ MLAꯁꯤꯡꯒꯤ ꯑꯣꯏꯕ ꯃꯤꯐꯝ ꯑꯃ ꯉꯔꯥꯡ ꯗꯤꯜꯂꯤꯗ ꯄꯥꯡꯊꯣꯛꯈ꯭ꯔꯦ꯫ ꯃꯤꯐꯝ ꯑꯗꯨꯗ MLAꯁꯤꯡꯅ ꯑꯅꯧꯕ ꯂꯩꯉꯥꯛ ꯑꯃ ꯂꯩꯍꯟꯅꯕꯒꯤ ꯃꯇꯥꯡꯗ ꯍꯛꯊꯦꯡꯅꯅ ꯐꯣꯡꯗꯣꯛꯂꯗꯨꯅ BJPꯒꯤ ꯅꯦꯁꯅꯦꯜ ꯄ꯭ꯔꯁꯤꯗꯦꯟ JP Nadda ꯌꯥꯎꯅ ꯍꯣꯝ ꯃꯤꯅꯤꯁꯇꯔ ꯑꯃꯤꯠ ꯁꯥꯍ ꯑꯃꯁꯨꯡ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯐꯥꯎꯕ ꯎꯅꯅꯅꯕꯒꯤ ꯑꯦꯄꯣꯏꯟꯃꯦꯟ ꯂꯧꯅꯕ ꯈꯟꯅꯈꯤ ꯍꯥꯏꯔꯤ꯫ ꯃꯤꯐꯝ ꯑꯗꯨꯅ ꯈꯟꯅꯗꯨꯅ ꯌꯥꯅꯕꯒꯤ ꯃꯇꯨꯡ ꯏꯟꯅ ꯁꯦꯟꯇꯔꯒꯤ ꯃꯀꯣꯛ ꯊꯣꯡꯕ ꯂꯨꯆꯤꯡꯕꯁꯤꯡ ꯑꯁꯤ ꯎꯅꯅꯕꯒꯤ ꯑꯦꯄꯣꯏꯟꯃꯦꯟ ꯂꯧꯅꯕ ꯗꯥꯛꯇꯔ ꯁꯝꯕꯤꯠ ꯄꯇ꯭ꯔꯒ ꯏꯍꯥꯟ ꯍꯥꯟꯅ ꯎꯅꯅꯕ ꯍꯣꯠꯅꯔꯛꯄꯗꯒꯤ ꯉꯁꯤ ꯅꯨꯡꯊꯤꯜ MLAꯁꯤꯡꯒ ꯃꯍꯥꯛꯀ ꯎꯅꯈꯤ꯫ MLAꯁꯤꯡꯒꯤ ꯃꯥꯏꯀꯩꯗꯒꯤ ꯃꯅꯤꯄꯨꯔꯗ ꯑꯅꯧꯕ ꯂꯩꯉꯥꯛ ꯑꯃ ꯂꯩꯍꯟꯅꯕꯒꯤꯗꯃꯛ MLAꯁꯤꯡꯅ ꯁꯦꯟꯇꯔꯒꯤ ꯂꯨꯆꯤꯡꯕꯁꯤꯡ ꯎꯅꯗꯨꯅ ꯇꯛꯁꯤꯟꯅꯕ ꯂꯥꯛꯄꯅꯤ ꯍꯥꯏꯔꯗꯨꯅ ꯃꯀꯣꯛ ꯊꯣꯡꯕ ꯂꯨꯆꯤꯡꯕꯁꯤꯡ ꯑꯁꯤ ꯎꯅꯅꯅꯕꯒꯤꯗꯃꯛ ꯑꯦꯄꯣꯏꯟꯃꯦꯟ ꯂꯧꯕꯤꯅꯕ ꯇꯛꯁꯤꯟꯈꯤ ꯍꯥꯏꯔꯤ꯫ ꯑꯗꯨꯝ ꯑꯣꯏꯅꯃꯛ, ꯗꯥꯛꯇꯔ ꯁꯝꯕꯤꯠ ꯄꯇ꯭ꯔꯒꯤ ꯃꯥꯏꯀꯩꯗꯒꯤꯗꯤ ꯑꯅꯧꯕ ꯂꯩꯉꯥꯛ ꯑꯃ ꯁꯦꯝꯅꯅꯕꯒꯤꯗꯃꯛ ꯂꯥꯛꯂꯤꯕꯁꯤꯡꯒꯤ ꯃꯅꯨꯡꯗ BJPꯒꯤ ꯑꯣꯏꯅꯁꯨ MLA ꯃꯁꯤꯡ ꯁꯨꯗ꯭ꯔꯤ ꯍꯥꯏꯕꯒ ꯂꯣꯏꯅꯅ ꯀꯨꯀꯤ-ꯖꯣ ꯐꯨꯔꯨꯞꯀꯤ MLAꯁꯤꯡꯒ ꯄꯨꯟꯅ ꯂꯥꯛꯃꯤꯟꯅꯗꯨꯅ ꯇꯛꯁꯤꯟꯕ ꯅꯠꯇꯕꯅꯤꯅ ꯍꯧꯖꯤꯛꯃꯛꯀꯤ ꯑꯣꯏꯅꯗꯤ MLAꯁꯤꯡꯅ ꯎꯅꯅꯤꯡꯂꯤꯕ ꯁꯦꯟꯇꯔꯒꯤ ꯂꯨꯆꯤꯡꯕꯁꯤꯡ ꯑꯁꯤꯒ ꯎꯅꯅꯅꯕꯒꯤ ꯑꯦꯄꯣꯏꯟꯃꯦꯟ ꯂꯧꯕ ꯉꯝꯈꯤꯔꯣꯏ ꯍꯥꯏꯕ ꯋꯥꯐꯝ ꯐꯣꯡꯗꯣꯔꯛꯂꯦ ꯍꯥꯏꯔꯤ꯫ ꯁꯦꯟꯇꯔꯗ BJP ꯂꯥꯛꯄꯗꯒꯤ ꯃꯤꯌꯥꯝꯒꯤ ꯍꯛ ꯃꯠꯄ ꯊꯕꯛ ꯀꯌꯥ ꯆꯠꯊꯔꯦ꯫ ꯄ꯭ꯔꯥꯏꯝ ꯃꯤꯅꯤꯁꯇꯔ ꯐꯥꯎꯕ ꯚꯣꯠ ꯍꯨꯔꯥꯟꯗꯨꯅ ꯑꯣꯏꯔꯦ꯫ ꯏꯕꯣꯕꯤ꯫ ꯂꯩꯕꯥꯛ ꯑꯁꯤꯗ BJPꯒꯤ ꯂꯩꯉꯥꯛ ꯍꯦꯛ ꯂꯥꯛꯄꯗꯒꯤ ꯃꯤꯌꯥꯝꯒꯤ ꯍꯛ ꯃꯠꯄ ꯊꯕꯛ ꯊꯧꯔꯝ ꯀꯌꯥ ꯂꯦꯞꯇꯅ ꯆꯠꯊꯔꯦ ꯑꯃꯁꯨꯡ ꯃꯤꯌꯥꯝꯗ ꯃꯤꯅꯝꯗꯨꯅ ꯚꯣꯠ ꯐꯥꯎꯕ ꯍꯨꯔꯥꯜꯂꯒ ꯄ꯭ꯔꯥꯏꯝ ꯃꯤꯅꯤꯁꯇꯔꯒꯤ ꯐꯝ ꯐꯥꯎꯕ ꯄꯥꯏꯔꯦ ꯍꯥꯏꯅ ꯍꯥꯟꯅꯒꯤ ꯆꯤꯐ ꯃꯤꯅꯤꯁꯇꯔ ꯑꯃꯁꯨꯡ ꯍꯧꯖꯤꯛꯅ ꯀꯣꯡꯒ꯭ꯔꯦꯁ ꯂꯦꯖꯤꯁꯂꯦꯆꯔ ꯄꯥꯔꯇꯤꯒꯤ ꯂꯤꯗꯔ ꯑꯣꯏꯔꯤꯕ ꯑꯣꯀ꯭ꯔꯝ ꯏꯕꯣꯕꯤꯅ ꯐꯣꯡꯗꯣꯛꯈ꯭ꯔꯦ꯫ ꯋꯥꯐꯝ ꯑꯁꯤ AICCꯒꯤ ꯂꯨꯆꯤꯡꯕꯁꯤꯡꯅ ꯂꯩꯕꯥꯛ ꯁꯤꯟꯕ ꯊꯨꯡꯅ ꯃꯃꯥꯡ ꯊꯥꯒꯤ 15ꯗꯒꯤ ꯍꯧꯔꯛꯂꯒ ꯊꯥ ꯑꯁꯤꯒꯤ 15 ꯐꯥꯎꯕ ꯆꯠꯊꯒꯗꯧꯔꯤꯕ ꯚꯣꯠ ꯆꯣꯔ ꯒꯥꯗꯤ ꯁꯣꯔ ꯍꯥꯏꯅ ꯃꯤꯡꯊꯣꯟꯕ ꯅꯦꯁꯟ ꯋꯥꯏꯗ ꯁꯤꯒꯅꯦꯆꯔ ꯀꯦꯝꯄꯦꯟꯒꯤ ꯁꯔꯨꯛ ꯑꯃ ꯑꯣꯏꯅ ꯉꯁꯤ ꯊꯧꯕꯥꯜ ꯗꯤꯁꯇ꯭ꯔꯤꯛ ꯀꯣꯡꯒ꯭ꯔꯦꯁ ꯀꯃꯤꯇꯤꯅ ꯁꯤꯟꯗꯨꯅ ꯊꯧꯕꯥꯜ ꯑꯊꯣꯛꯄꯝꯗ ꯂꯩꯕ ꯗꯤꯁꯇ꯭ꯔꯤꯛ ꯑꯁꯤꯒꯤ ꯀꯣꯡꯒ꯭ꯔꯦꯁ ꯚꯕꯟꯗ ꯄꯥꯡꯊꯣꯛꯈꯤꯕ ꯁꯤꯒꯅꯦꯆꯔ ꯀꯦꯝꯄꯦꯟꯗ ꯁꯔꯨꯛ ꯌꯥꯗꯨꯅ ꯐꯣꯡꯗꯣꯛꯈꯤꯕꯅꯤ꯫ ꯏꯕꯣꯕꯤꯅ ꯃꯈꯥ ꯇꯥꯅ ꯍꯥꯏꯈꯤꯕꯗ, ꯃꯍꯥꯔꯥꯁꯇ꯭ꯔ ꯑꯃꯗꯤ ꯀꯔꯅꯥꯇꯀꯥꯅꯆꯤꯡꯕ ꯁ꯭ꯇꯦꯠ ꯈꯔꯗ ꯄꯥꯡꯊꯣꯛꯈꯤꯕ ꯂꯦꯖꯤꯁꯂꯦꯇꯤꯚ ꯑꯦꯁꯦꯝꯕ꯭ꯂꯤ ꯑꯃꯗꯤ ꯂꯣꯛ ꯁꯚꯥꯒꯤ ꯃꯤꯈꯜꯁꯤꯡꯗ BJPꯅ ꯏꯂꯦꯛꯁꯟ ꯀꯃꯤꯁꯟ ꯑꯣꯐ ꯏꯟꯗꯤꯌꯥ, ECIꯒ ꯂꯧꯇꯨꯅꯗꯨꯅ ꯃꯤꯈꯜꯁꯤꯡ ꯑꯗꯨꯗ ꯃꯥꯏ ꯄꯥꯛꯈꯤꯕ ꯑꯣꯇꯣꯅꯣꯃꯁ ꯑꯣꯏꯅ ꯂꯩꯒꯗꯕ ꯏꯂꯦꯛꯁꯟ ꯀꯃꯤꯁꯟ ꯑꯣꯐ ꯏꯟꯗꯤꯌꯥꯕꯨ BJPꯅ ꯂꯥꯟꯅ ꯂꯝꯖꯤꯡꯕ, ꯂꯩꯕꯥꯛ ꯑꯁꯤꯒꯤ ꯀꯟꯁꯇꯤꯇ꯭ꯌꯨꯁꯟꯕꯨ ꯂꯥꯟꯅ ꯂꯝꯖꯤꯡꯕꯅꯆꯤꯡꯕ ꯊꯧꯑꯣꯡꯁꯤꯡ ꯑꯁꯤꯒꯤ ꯃꯥꯌꯣꯛꯇ ꯅꯦꯁꯟ ꯋꯥꯏꯗ ꯀꯦꯝꯄꯦꯟ ꯑꯁꯤꯒꯤ ꯑꯍꯨꯝꯁꯨꯕ ꯐꯦꯖꯒꯤ ꯃꯅꯨꯡ ꯆꯟꯅ ꯃꯅꯤꯄꯨꯔꯗꯁꯨ ꯆꯠꯊꯔꯛꯄꯅꯤ꯫ ꯂꯩꯕꯥꯛ ꯑꯁꯤꯕꯨ ꯅꯤꯡꯇꯝꯍꯟꯅꯕ ꯍꯣꯠꯅꯕꯗ ꯊꯋꯥꯏ ꯐꯥꯎꯕ ꯊꯥꯗꯣꯛꯈ꯭ꯔꯕ ꯂꯩꯕꯥꯛ ꯅꯤꯡꯕ ꯑꯊꯧꯕꯁꯤꯡ ꯑꯃꯁꯨꯡ ꯂꯩꯕꯥꯛ ꯑꯁꯤꯒꯤ ꯐꯖꯔꯕ ꯗꯦꯃꯣꯀ꯭ꯔꯦꯁꯤ ꯑꯃꯁꯨꯡ ꯀꯟꯁꯇꯤꯇ꯭ꯌꯨꯁꯟ ꯑꯁꯤꯕꯨ ꯀꯟꯅꯅꯕꯒꯤꯗꯃꯛ ꯀꯣꯡꯒ꯭ꯔꯦꯁꯅ ꯁꯤꯒꯅꯦꯆꯔ ꯀꯦꯝꯄꯦꯟ ꯑꯁꯤ ꯃꯈꯥ ꯇꯥꯅ ꯆꯠꯊꯔꯛꯄꯅꯤ꯫ ꯃꯅꯤꯄꯨꯔꯗꯁꯨ ꯒ꯭ꯔꯥꯝ ꯄꯟꯆꯥꯌꯠꯁꯤꯡꯒꯤ ꯌꯥꯎꯅ ꯆꯤꯡꯒꯤ ꯑꯣꯇꯣꯅꯣꯃꯁ ꯗꯤꯁꯇ꯭ꯔꯤꯛ ꯀꯥꯎꯟꯁꯤꯜꯁꯤꯡ ꯑꯃꯁꯨꯡ ꯂꯣꯀꯦꯜ ꯕꯣꯗꯤꯁꯤꯡꯒꯤ ꯃꯅꯨꯡ ꯆꯜꯂꯤꯕ ꯃ꯭ꯌꯨꯅꯤꯁꯤꯄꯥꯜ ꯀꯥꯎꯟꯁꯤꯜꯅꯆꯤꯡꯕ ꯄꯥꯡꯊꯣꯛꯐꯝ ꯊꯣꯛꯄ ꯃꯤꯈꯜꯁꯤꯡ ꯃꯇꯝ ꯆꯥꯅ ꯄꯥꯡꯊꯣꯛꯈꯤꯗꯦ꯫ ꯃꯁꯤꯒꯤ ꯃꯍꯨꯠꯇ ꯃꯈꯣꯏꯅ ꯄꯥꯝꯕ ꯃꯤꯑꯣꯏꯁꯤꯡ ꯈꯟꯖꯤꯟꯗꯨꯅ ꯗꯦꯃꯣꯀ꯭ꯔꯦꯁꯤꯕꯨ ꯃꯁꯛ ꯊꯤꯍꯟꯕ BJPꯒꯤ ꯂꯩꯉꯥꯛ ꯑꯁꯤ ꯃꯤꯌꯥꯝꯅ ꯃꯁꯛ ꯃꯨꯟꯅ ꯈꯪꯏ꯫ ꯃꯔꯝ ꯑꯁꯤꯅ ꯃꯤꯌꯥꯝꯅ ꯄꯥꯔꯇꯤ ꯑꯁꯤꯕꯨ ꯁꯣꯏꯗꯅ ꯄꯔꯥ ꯇꯝꯕꯤꯔꯒꯅꯤ ꯍꯥꯏꯕꯒꯤ ꯋꯥꯐꯝꯁꯨ ꯐꯣꯡꯗꯣꯛꯈꯤ꯫ ꯉꯁꯤꯒꯤ ꯁꯤꯒꯅꯦꯆꯔ ꯀꯦꯝꯄꯦꯟꯗ ꯊꯧꯕꯥꯜ ꯗꯤꯁꯇ꯭ꯔꯤꯛꯇ ꯂꯩꯔꯤꯕ ꯇꯣꯉꯥꯟ ꯇꯣꯉꯥꯟꯕ ꯑꯦꯁꯦꯝꯕ꯭ꯂꯤ ꯀꯟꯁꯇꯤꯇ꯭ꯌꯨꯑꯦꯟꯁꯤ ꯇꯔꯨꯛꯇꯒꯤ ꯂꯥꯛꯄ ꯀꯣꯡꯒ꯭ꯔꯦꯁꯀꯤ ꯃꯦꯝꯕꯔ ꯀꯌꯥꯅ ꯚꯣꯠ ꯍꯨꯔꯥꯟꯗꯨꯅ ꯐꯝ ꯄꯥꯏꯕ ꯇꯣꯛꯂꯣ ꯍꯥꯏꯅ ꯃꯁꯥ ꯃꯁꯥꯅ ꯌꯥꯅ ꯈꯨꯌꯦꯛ ꯄꯤꯈꯤ ꯍꯥꯏꯔꯤ꯫ ꯀꯦꯝꯄꯦꯟꯒꯤ ꯃꯅꯨꯡ ꯆꯟꯅ ꯊꯧꯕꯥꯜ ꯗꯤꯁꯇ꯭ꯔꯤꯛꯀꯤ ꯑꯦꯁꯦꯝꯕ꯭ꯂꯤ ꯀꯟꯁꯇꯤꯇ꯭ꯌꯨꯑꯦꯟꯁꯤꯁꯤꯡ ꯑꯣꯏꯔꯤꯕ ꯊꯧꯕꯥꯜ, ꯈꯥꯉꯕꯣꯛ, ꯋꯥꯡꯖꯤꯡ, ꯇꯦꯟꯊꯥ, ꯍꯩꯔꯣꯛ ꯑꯃꯗꯤ ꯋꯥꯡꯈꯦꯝꯒꯤ ꯃꯤꯑꯣꯏ ꯀꯌꯥꯅ ꯈꯨꯌꯦꯛ ꯄꯤꯔꯕ ꯁꯤꯒꯅꯦꯆꯔ ꯀꯦꯝꯄꯦꯟꯒꯤ ꯆꯦꯁꯤꯡ ꯀꯣꯡꯒ꯭ꯔꯦꯁ ꯄꯥꯔꯇꯤꯒꯤ ꯂꯨꯆꯤꯡꯕꯁꯤꯡꯗ ꯈꯨꯠꯁꯤꯟꯅꯈꯤ ꯍꯥꯏꯔꯤ꯫ ꯗꯤꯜꯂꯤꯗ ꯂꯩꯉꯥꯛ ꯁꯦꯝꯍꯟꯅꯕ ꯇꯛꯁꯤꯟꯒꯅꯤ, ꯆꯪꯁꯤꯟꯈꯤꯕ MLAꯁꯤꯡꯒꯤ ꯃꯔꯛꯇ ꯅꯥꯏꯇꯣꯝ ꯇꯥꯕ ꯌꯥꯎꯔꯕ꯭ꯔꯥ? BJPꯒꯤ MLA ꯑꯃꯅꯗꯤ ꯃꯍꯥꯛ ꯗꯦꯜꯂꯤꯗ ꯊꯨꯡꯂꯕꯁꯨ ꯃꯍꯥꯛꯀꯤ ꯀꯂꯤꯛ ꯑꯃꯠꯇꯒ ꯎꯅꯗꯨꯅ ꯋꯥꯔꯤ ꯁꯥꯟꯅꯗ꯭ꯔꯤ ꯍꯥꯏꯅ ꯐꯣꯡꯗꯣꯔꯛꯈꯤ꯫ ꯃꯈꯥ ꯇꯥꯕ ꯄꯥꯎ ꯄꯤꯖꯔꯤ꯫ ꯅꯨꯃꯤꯠ ꯈꯔꯅꯤꯒꯤ ꯃꯃꯥꯡꯗꯒꯤ ꯃꯅꯤꯄꯨꯔꯗ ꯃꯤꯌꯥꯝꯒꯤ ꯃꯤꯍꯨꯠꯁꯤꯡꯒꯤ ꯑꯅꯧꯕ ꯂꯩꯉꯥꯛ ꯄꯣꯄꯨꯂꯔ ꯃꯤꯅꯤꯁꯇ꯭ꯔꯤ ꯑꯃ ꯁꯣꯏꯗꯅ ꯂꯩꯍꯟꯕꯤꯅꯕ ꯇꯛꯁꯤꯜꯂꯨꯒꯅꯤ ꯍꯥꯏꯗꯨꯅ ꯗꯤꯜꯂꯤꯗ ꯆꯪꯁꯤꯟꯗꯨꯅ ꯉꯁꯤ ꯅꯨꯃꯤꯗꯥꯡ ꯐꯥꯎꯕꯗ ꯂꯩꯔꯛꯈꯤꯕ BJPꯒꯤ MLAꯁꯤꯡꯒꯤ ꯃꯔꯛꯇ ꯏꯝꯐꯥꯜ ꯊꯥꯗꯣꯛꯇꯨꯅ ꯗꯤꯜꯂꯤꯗ ꯌꯧꯔꯛꯂꯕꯁꯨ ꯑꯇꯣꯞꯄ MLAꯁꯤꯡꯒ ꯄꯨꯟꯗꯨꯅ ꯅꯥꯏꯇꯣꯝ ꯇꯥꯕ ꯌꯥꯎꯔꯕ꯭ꯔꯥ ꯍꯥꯏꯕꯒꯤ ꯋꯥꯍꯪ ꯊꯣꯔꯛꯂꯦ꯫ ꯍꯧꯖꯤꯛ ꯃꯅꯤꯄꯨꯔꯗ ꯑꯅꯧꯕ ꯂꯩꯉꯥꯛ ꯑꯃ ꯂꯩꯍꯟꯕꯤꯅꯕꯒꯤꯗꯃꯛ ꯁꯦꯟꯇꯔꯒꯤ ꯂꯨꯆꯤꯡꯕꯁꯤꯡꯗ ꯑꯔꯣꯏꯕ ꯑꯣꯏꯅ ꯇꯛꯁꯤꯜꯂꯨꯒꯅꯤ ꯍꯥꯏꯗꯨꯅ ꯆꯪꯁꯤꯟꯈꯤꯕ MLAꯁꯤꯡꯒꯤ ꯃꯅꯨꯡꯗꯒꯤ ꯉꯔꯥꯡ ꯅꯨꯃꯤꯗꯥꯡꯋꯥꯏꯔꯝ ꯄꯥꯎꯆꯦ ꯑꯁꯤꯅ BJPꯒꯤ MLA ꯑꯃꯒ ꯁꯥꯟꯅꯈꯤꯕ ꯋꯥꯔꯤꯗ ꯃꯍꯥꯛꯁꯨ ꯉꯁꯤ ꯅꯨꯃꯤꯠ ꯌꯨꯡꯕ ꯃꯇꯨꯡ ꯄꯨꯡꯈꯥꯏ ꯆꯪꯂꯛꯄꯗ ꯗꯤꯜꯂꯤꯒꯤꯗꯃꯛ ꯏꯝꯐꯥꯜ ꯊꯥꯗꯣꯛꯂꯒꯅꯤ ꯍꯥꯏꯅ ꯐꯣꯡꯗꯣꯔꯛꯈꯤꯕꯅꯤ꯫ MLA ꯑꯁꯤꯅ ꯐꯣꯡꯗꯣꯔꯛꯄꯒꯤ ꯃꯇꯨꯡ ꯏꯟꯅ ꯉꯁꯤ ꯅꯨꯃꯤꯗꯥꯡ ꯄꯨꯡ 7ꯀ ꯃꯤꯅꯤꯠ 58 ꯇꯥꯔꯛꯄꯗ ꯄꯥꯎꯆꯦ ꯑꯁꯤꯅ ꯇꯦꯂꯤꯐꯣꯟ ꯇꯧꯔꯨꯕꯗ ꯃꯍꯥꯛ ꯉꯁꯤ ꯅꯨꯡꯊꯤꯜ ꯄꯨꯡ 4 ꯇꯥꯔꯝꯗꯥꯏꯗ ꯗꯤꯜꯂꯤꯗ ꯊꯨꯡꯂꯦ꯫ ꯑꯗꯨꯕꯨ B ꯇꯤꯀꯦꯟꯗ꯭ꯔꯖꯤꯠ ꯃꯅꯤꯄꯨꯔ ꯚꯕꯟꯗ ꯂꯩꯔꯦ ꯍꯥꯏꯅ ꯐꯣꯡꯗꯣꯔꯛꯈꯤ꯫ NPPꯒꯤ ꯅꯦꯁꯅꯦꯜ ꯄ꯭ꯔꯁꯤꯗꯦꯟꯠ ꯑꯃꯁꯨꯡ ꯃꯦꯘꯥꯂꯌꯒꯤ ꯆꯤꯐ ꯃꯤꯅꯤꯁꯇꯔ ꯁꯪꯃꯥ ꯂꯥꯛꯇꯨꯅ CSOꯁꯤꯡꯒ ꯋꯥꯔꯤ ꯁꯥꯟꯅꯒꯗꯧꯔꯤ꯫ ꯉꯁꯤ ꯅꯨꯡꯊꯤꯜ ꯔꯥꯖ ꯚꯕꯟꯗ ꯒꯕꯔꯅꯔ AK ꯕꯂꯥꯒꯁꯨ ꯎꯅꯒꯗꯧꯔꯤ꯫ ꯃꯈꯥ ꯇꯥꯕ ꯄꯥꯎ ꯄꯤꯖꯔꯤ꯫ ꯀꯨꯝꯖꯥ 2022ꯒꯤ ꯃꯥꯔꯆꯇꯒꯤ ꯂꯤꯡꯂꯛꯂꯒ ꯐꯦꯕ꯭ꯔꯨꯋꯥꯔꯤ 9, 2025ꯒꯤ ꯅꯨꯡꯊꯤꯜ ꯐꯥꯎꯕ ꯂꯩꯔꯝꯈꯤꯕ ꯃꯅꯤꯄꯨꯔꯒꯤ BJPꯅ ꯂꯨꯆꯤꯡꯕ ꯂꯩꯉꯥꯛꯇ ꯁꯧꯒꯠꯂꯝꯕꯗꯒꯤ ꯁꯧꯒꯠꯇ꯭ꯔꯦ ꯍꯥꯏꯅ ꯐꯣꯡꯗꯣꯛꯈ꯭ꯔꯕ ꯅꯦꯁꯅꯦꯜ ꯄꯤꯄꯜꯁ ꯄꯥꯔꯇꯤ, NPPꯒꯤ ꯅꯦꯁꯅꯦꯜ ꯄ꯭ꯔꯁꯤꯗꯦꯟꯠꯁꯨ ꯑꯣꯏꯔꯤꯕ ꯃꯦꯘꯥꯂꯌꯒꯤ ꯆꯤꯐ ꯃꯤꯅꯤꯁꯇꯔ ꯀꯣꯟꯔꯥꯗ K ꯁꯪꯃꯥ ꯅꯨꯃꯤꯠ ꯅꯤꯅꯤꯒꯤ ꯈꯣꯡꯆꯠꯇ ꯍꯌꯦꯡ ꯏꯝꯐꯥꯜꯗ ꯂꯥꯛꯀꯗꯧꯔꯤ꯫ ꯄꯥꯎꯆꯦ ꯑꯁꯤꯅ NPP Manipur state ꯌꯨꯅꯤꯠꯇꯒꯤ ꯐꯪꯕ ꯄꯥꯎꯅ ꯍꯥꯏꯕꯗ ꯍꯌꯦꯡ ꯅꯨꯃꯤꯗꯥꯡ, ꯅꯨꯃꯤꯠ ꯌꯨꯡꯕ ꯃꯇꯨꯡ ꯄꯨꯡ 12ꯒ ꯃꯤꯅꯤꯠ 50 ꯇꯥꯔꯛꯄꯗ ꯄꯥꯔꯇꯤꯒꯤ ꯅꯦꯁꯅꯦꯜ ꯄ꯭ꯔꯁꯤꯗꯦꯟꯠ ꯑꯁꯤ ꯏꯝꯐꯥꯜꯗ ꯊꯨꯡꯂꯒꯅꯤ ꯍꯥꯏꯔꯤ꯫ ꯃꯍꯥꯛꯀꯤ ꯈꯣꯡꯆꯠ ꯑꯁꯤꯗ ꯃꯍꯥꯛꯀꯤ ꯃꯌꯥꯝꯕꯁꯨ ꯑꯣꯏꯔꯤꯕ ꯄꯥꯔꯇꯤ ꯑꯁꯤꯒꯤ ꯋꯥꯔꯀꯤꯡ ꯄ꯭ꯔꯁꯤꯗꯦꯟꯠ ꯖꯦꯝꯁ ꯑꯣꯔꯒꯅꯥꯏꯖꯦꯁꯟ ꯕꯥꯒꯦꯁꯨ ꯂꯣꯏꯅꯔꯛꯀꯅꯤ ꯍꯥꯏꯔꯤ꯫ NPP Manipur state ꯌꯨꯅꯤꯠꯀꯤ ꯃꯥꯏꯀꯩꯗꯒꯤ ꯐꯣꯡꯗꯣꯔꯛꯄꯗ ꯄꯥꯔꯇꯤꯒꯤ ꯃꯀꯣꯛ ꯊꯣꯡꯕ ꯂꯨꯆꯤꯡꯕ ꯑꯁꯤꯅ ꯏꯝꯐꯥꯜꯗ ꯊꯨꯡꯂꯕꯒ ꯄꯟꯊꯗꯅ ꯇꯣꯉꯥꯟ ꯇꯣꯉꯥꯟꯕ CSOꯁꯤꯡꯒꯤ ꯂꯨꯆꯤꯡꯕꯁꯤꯡ ꯑꯃꯁꯨꯡ ꯔꯤꯂꯤꯐ ꯀꯦꯝꯞꯇ ꯍꯧꯖꯤꯛ ꯐꯥꯎꯕ ꯆꯪꯖꯐꯝ ꯂꯧꯔꯛꯂꯤꯕ IDPꯁꯤꯡꯒ ꯃꯊꯪ ꯃꯊꯪ ꯎꯅꯒꯅꯤ ꯍꯥꯏꯔꯤ꯫ ꯍꯌꯦꯡ ꯑꯍꯤꯡ ꯃꯐꯝ ꯑꯁꯤꯗ ꯂꯩꯔꯕ ꯃꯇꯨꯡ ꯃꯊꯪꯒꯤ ꯅꯨꯃꯤꯠꯀꯤ ꯑꯌꯨꯛ ꯄꯨꯡ 9:30ꯗꯒꯤ 10 ꯇꯥꯔꯛꯄ ꯐꯥꯎꯕꯒꯤ ꯃꯅꯨꯡꯗ ꯆꯤꯡꯃꯩꯔꯣꯡꯗ ꯂꯩꯕ ꯍꯣꯇꯦꯜ ꯀ꯭ꯂꯥꯁꯤꯛ ꯒ꯭ꯔꯥꯟꯗꯦꯗ ꯄꯥꯎꯒꯤ ꯃꯤꯐꯝ ꯑꯃ ꯄꯥꯡꯊꯣꯛꯇꯨꯅ ꯄꯥꯎꯃꯤꯁꯤꯡꯗ ꯋꯥ ꯉꯥꯡꯂꯝꯒꯅꯤ꯫ ꯑꯗꯨꯒ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤ ꯄꯔꯤꯡꯗ ꯆꯠꯇꯨꯅ ꯀꯥꯡꯄꯣꯛꯄꯤꯗꯁꯨ CSOꯁꯤꯡ ꯑꯃꯁꯨꯡ IDPꯁꯤꯡꯒꯁꯨ ꯎꯅꯗꯨꯅ ꯋꯥꯔꯤ ꯁꯥꯔꯝꯒꯅꯤ ꯍꯥꯏꯔꯤ꯫ NPPꯒꯤ ꯅꯦꯁꯅꯦꯜ ꯄ꯭ꯔꯁꯤꯗꯦꯟꯠꯀꯤ ꯈꯣꯡꯆꯠ ꯑꯁꯤꯒꯤ ꯃꯇꯥꯡꯗ ꯄꯥꯔꯇꯤ ꯑꯁꯤꯒꯤ ꯃꯅꯤꯄꯨꯔ ꯁ꯭ꯇꯦꯠ ꯌꯨꯅꯤꯠꯀꯤ ꯄ꯭ꯔꯁꯤꯗꯦꯟꯠ Y ꯖꯣꯏꯀꯨꯃꯥꯔꯗ ꯄꯥꯎꯆꯦ ꯑꯁꯤꯅ ꯍꯪꯕ ꯋꯥꯍꯪꯁꯤꯡꯒꯤ ꯄꯥꯎꯈꯨꯝꯗ ꯃꯍꯥꯛꯅ ꯍꯥꯏ, ꯍꯧꯖꯤꯛ BJPꯒꯤ MLA ꯑꯌꯥꯝꯕ ꯗꯤꯜꯂꯤꯗ ꯆꯠꯇꯨꯅ ꯁ꯭ꯇꯦꯠ ꯑꯁꯤꯗ ꯑꯅꯧꯕ ꯄꯣꯄꯨꯂꯔ ꯃꯤꯅꯤꯁꯇ꯭ꯔꯤ ꯑꯃ ꯁꯦꯝꯅꯕ ꯍꯣꯠꯅꯕꯗ NPPꯒꯤ MLA ꯀꯌꯥ ꯌꯥꯎꯕꯒꯦ ꯍꯪꯕꯗ ꯃꯍꯥꯛꯅ ꯂꯩꯉꯥꯛ ꯁꯦꯝꯕ ꯑꯃꯁꯨꯡ ꯁꯦꯝꯒꯗꯕꯒ ꯃꯔꯤ ꯂꯩꯅꯕ ꯅꯠꯇ꯭ꯔꯒ ꯂꯩꯅꯗꯕꯗꯤ ꯈꯪꯗꯦ꯫ ꯄꯥꯔꯇꯤꯒꯤ MLA ꯑꯃꯈꯛꯇꯤ ꯗꯤꯜꯂꯤꯗ ꯂꯩ ꯍꯥꯏꯅ ꯇꯥꯏ, ꯑꯗꯨꯕꯨ ꯄꯥꯔꯇꯤꯒꯤ ꯑꯣꯏꯅꯗꯤ ꯑꯅꯧꯕ ꯂꯩꯉꯥꯛ ꯑꯃ ꯁꯦꯝꯕꯒꯤꯗꯤ ꯃꯔꯤ ꯂꯩꯅꯗꯦ ꯍꯥꯏꯔꯛꯈꯤ꯫ ꯑꯗꯨꯝ ꯑꯣꯏꯅꯃꯛ, ꯄꯥꯎꯆꯦ ꯑꯁꯤꯅ BJPꯒꯤ ꯃꯁꯤꯡ ꯌꯥꯝꯂꯕ MLAꯁꯤꯡꯅ ꯗꯤꯜꯂꯤꯒꯤꯗꯃꯛ ꯏꯝꯐꯥꯜ ꯊꯥꯗꯣꯛꯅꯔꯤꯉꯩꯒꯤ ꯆꯩꯔꯛꯇ NPPꯒꯤ MLA ꯑꯃꯁꯨ ꯗꯤꯜꯂꯤꯗ ꯆꯠꯇꯨꯅ ꯂꯩꯔꯛꯂꯕꯅꯤꯅ ꯄꯥꯔꯇꯤ ꯑꯁꯤꯒꯤ ꯃꯅꯨꯡꯗ ꯐꯖꯗꯕ ꯁꯛꯇꯝ ꯑꯃ ꯎꯍꯜꯂꯕ꯭ꯔꯥ? ꯀꯔꯤꯒꯨꯝꯕ ꯍꯥꯏꯔꯤꯕ ꯐꯤꯕꯝ ꯑꯁꯤ ꯂꯩꯔꯒꯗꯤ ꯍꯌꯦꯡ ꯂꯥꯛꯀꯗꯧꯔꯤꯕ ꯅꯦꯁꯅꯦꯜ ꯄ꯭ꯔꯁꯤꯗꯦꯟꯠꯀꯤ ꯈꯣꯡꯆꯠ ꯑꯁꯤꯗ ꯋꯥꯔꯣꯏꯁꯤꯟ ꯑꯃ ꯄꯨꯔꯛꯅꯕ ꯍꯣꯠꯅꯔꯝꯒꯗ꯭ꯔꯥ ꯍꯥꯏꯅ ꯍꯪꯕ ꯋꯥꯍꯪꯒꯤ ꯄꯥꯎꯈꯨꯝꯗꯗꯤ ꯅꯦꯁꯅꯦꯜ ꯄ꯭ꯔꯁꯤꯗꯦꯟꯠꯅ ꯃꯅꯤꯄꯨꯔꯒꯤ CSOꯁꯤꯡ ꯑꯃꯁꯨꯡ IDPꯁꯤꯡꯒ ꯎꯅꯗꯨꯅ ꯋꯥꯔꯤ ꯁꯥꯒꯅꯤ ꯍꯥꯏꯕ ꯐꯥꯎꯕꯗꯤ ꯀꯟꯐꯥꯔꯝ ꯑꯣꯏꯔꯦ꯫ ꯄꯥꯔꯇꯤ ꯃꯅꯨꯡꯒꯤ ꯊꯕꯛ ꯊꯧꯔꯝꯁꯤꯡꯒꯤꯗꯤ ꯅꯦꯁꯅꯦꯜ ꯄ꯭ꯔꯁꯤꯗꯦꯟꯠꯅ ꯑꯄꯥꯝꯕꯒꯤ ꯃꯇꯨꯡ ꯏꯟꯅ ꯆꯠꯊꯔꯛꯄ ꯌꯥꯏ ꯍꯥꯏꯔꯛꯈꯤ꯫ ꯑꯗꯨꯕꯨ ꯍꯌꯦꯡ ꯅꯨꯡꯊꯤꯜ ꯄꯨꯡ 5:30 ꯇꯥꯔꯛꯄꯗ ꯄꯥꯔꯇꯤꯒꯤ ꯅꯦꯁꯅꯦꯜ ꯄ꯭ꯔꯁꯤꯗꯦꯟꯠꯅ ꯂꯨꯆꯤꯡꯗꯨꯅ ꯔꯥꯖ ꯚꯕꯟꯗ ꯒꯕꯔꯅꯔ AK ꯚꯜꯂꯥꯒꯁꯨ ꯎꯅꯗꯨꯅ ꯋꯥꯔꯤ ꯁꯥꯒꯅꯤ ꯍꯥꯏꯅ ꯐꯣꯡꯗꯣꯛꯈꯤ꯫ ꯄꯟꯕ ꯌꯥꯕꯗꯤ ꯉꯔꯥꯡ ꯄꯥꯡꯊꯣꯛꯈꯤꯕ ꯊꯧꯔꯝ ꯑꯃꯗ ꯑꯊꯣꯏꯕ ꯃꯤꯊꯨꯡꯂꯦꯟ ꯑꯣꯏꯈꯤꯕ Y ꯖꯣꯏꯀꯨꯃꯥꯔꯅ ꯑꯅꯧꯕ ꯂꯩꯉꯥꯛ ꯑꯃ ꯁꯦꯝꯅꯕ ꯇꯛꯁꯤꯜꯂꯨꯒꯅꯤ ꯍꯥꯏꯗꯨꯅ ꯗꯤꯜꯂꯤꯗ ꯆꯪꯁꯤꯟꯅꯔꯤꯕꯁꯤꯡꯁꯤ ꯑꯔꯨꯕ ꯑꯃ ꯑꯣꯏꯒꯅꯤ ꯍꯥꯏꯅ ꯐꯣꯡꯗꯣꯛꯈꯤꯕ ꯂꯩꯈ꯭ꯔꯕꯅꯤ꯫ ꯁꯤꯡꯅꯕ ꯌꯥꯎꯗꯅ ꯀꯩꯗꯧꯅꯨꯡꯗ ꯃꯤꯀꯣꯛ ꯊꯣꯡꯕ ꯉꯝꯂꯣꯏ, MLA Th Radheshyam. ꯑꯩꯈꯣꯏꯅ ꯄꯨꯟꯁꯤꯗ ꯃꯥꯏ ꯄꯥꯛꯄ ꯑꯃꯁꯨꯡ ꯃꯤꯀꯣꯛ ꯊꯣꯡꯕ ꯉꯝꯕ ꯍꯥꯏꯕꯁꯤꯗ ꯈ꯭ꯋꯥꯏꯗꯒꯤ ꯃꯊꯧ ꯇꯥꯔꯤꯕꯁꯤ ꯁꯤꯡꯅꯕ ꯍꯥꯏꯕꯁꯤꯅꯤ ꯍꯥꯏꯅ ꯍꯩꯔꯣꯛ ꯑꯦꯁꯦꯝꯕ꯭ꯂꯤ ꯀꯟꯁꯇꯤꯇ꯭ꯋꯦꯟꯁꯤꯒꯤ MLA Th ꯔꯥꯙꯦꯁ꯭ꯌꯥꯝꯅ ꯐꯣꯡꯗꯣꯛꯈ꯭ꯔꯦ꯫ ꯋꯥꯐꯝ ꯑꯁꯤ ꯉꯁꯤ NCC group headquarters ꯏꯝꯐꯥꯜꯒꯤ ꯑꯍꯥꯟꯕ ꯃꯅꯤꯄꯨꯔ ꯑꯦꯌꯔ ꯁ꯭ꯀ꯭ꯋꯥꯗ꯭ꯔꯣꯟ ꯅ ꯁꯤꯟꯗꯨꯅ ꯈꯣꯡꯖꯣꯝ ꯋꯥꯔ ꯃꯦꯃꯣꯔꯤꯌꯦꯜ ꯀꯝꯄ꯭ꯂꯦꯛꯁꯇ ꯄꯥꯡꯊꯣꯛꯈꯤꯕ 93ꯔꯛ ꯁꯨꯕ ꯏꯟꯗꯤꯌꯥꯟ ꯑꯦꯌꯥꯔ ꯐꯣꯔꯁ ꯗꯦ 2025ꯒꯤ ꯊꯧꯔꯝꯗ ꯑꯊꯣꯏꯕ ꯃꯤꯊꯨꯡꯂꯦꯟ ꯑꯣꯏꯅ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯅꯥꯒꯥꯂꯦꯟ ꯂꯩꯉꯥꯛꯀꯤ ꯄꯨꯂꯤꯁ ꯀꯟꯁꯇꯦꯕꯜꯒꯤ ꯔꯤꯀ꯭ꯔꯨꯠꯃꯦꯟꯠꯗ ꯀꯨꯀꯤ ꯌꯥꯎꯅ ꯐꯨꯔꯨꯞ ꯃꯔꯤꯒꯤ ꯀꯦꯟꯗꯤꯗꯦꯠꯁꯤꯡ ꯌꯥꯎꯍꯟꯗꯕꯒꯤ ꯃꯔꯝ ꯁꯦꯡꯗꯣꯔꯛꯂꯤ꯫ ꯅꯥꯒꯥꯂꯦꯟ ꯂꯩꯉꯥꯛꯀꯤ ꯍꯣꯝ ꯗꯤꯄꯥꯔꯠꯃꯦꯟꯠꯀꯤ ꯃꯈꯥꯗ ꯁ꯭ꯇꯦꯠ ꯑꯗꯨꯒꯤ ꯄꯨꯂꯤꯁ ꯀꯟꯁꯇꯦꯕꯜꯁꯤꯡ ꯂꯧꯅꯕꯒꯤ ꯆꯠꯊꯈꯤꯕ ꯔꯤꯀ꯭ꯔꯨꯠꯃꯦꯟꯠꯗ ꯒꯥꯔꯣ, ꯀꯆꯥꯔꯤ, ꯃꯤꯀꯤꯔ, ꯀꯔꯕꯤ ꯑꯃꯗꯤ ꯀꯨꯀꯤ ꯐꯨꯔꯨꯞꯀꯤ ꯀꯦꯟꯗꯤꯗꯦꯠꯁꯤꯡ ꯌꯥꯎꯍꯟꯗ꯭ꯔꯦ ꯍꯥꯏꯗꯨꯅ ꯇꯣꯉꯥꯟ ꯇꯣꯉꯥꯟꯕ ꯋꯥꯐꯝꯁꯤꯡ ꯐꯣꯡꯗꯣꯛꯅꯔꯛꯄꯒꯤ ꯃꯇꯥꯡꯗ ꯉꯁꯤ ꯅꯥꯒꯥꯂꯦꯟ ꯂꯩꯉꯥꯛꯀꯤ ꯍꯣꯝ ꯗꯤꯄꯥꯔꯠꯃꯦꯟꯠꯀꯤ ꯃꯥꯏꯀꯩꯗꯒꯤ ꯐꯨꯔꯨꯞ ꯃꯔꯤ ꯑꯁꯤꯒꯤ ꯀꯦꯟꯗꯤꯗꯦꯠꯁꯤꯡꯕꯨ ꯀꯔꯤꯒꯤꯗꯃꯛ ꯌꯥꯎꯍꯟꯗꯕꯅꯣ ꯍꯥꯏꯕꯒꯤ ꯃꯇꯥꯡꯗ ꯁꯦꯡꯗꯣꯔꯛꯂꯤ꯫ ꯅꯥꯒꯥꯂꯦꯟꯒꯤ ꯍꯣꯝ ꯗꯤꯄꯥꯔꯠꯃꯦꯟꯠꯅ ꯁ꯭ꯇꯦꯠ ꯑꯗꯨꯒꯤ DIPRꯒꯤ ꯈꯨꯠꯊꯥꯡꯗ ꯊꯥꯗꯣꯔꯛꯄ ꯆꯦꯔꯣꯜ ꯑꯃꯒꯤ ꯃꯇꯨꯡ ꯏꯟꯅ ꯒꯥꯔꯣ, ꯀꯆꯥꯔꯤ, ꯃꯤꯀꯤꯔ, ꯀꯔꯕꯤ ꯑꯃꯁꯨꯡ ꯀꯨꯀꯤꯁꯤꯡ ꯑꯁꯤ ꯑꯀꯛꯅꯕ ꯀꯟꯗꯤꯁꯟ ꯈꯔꯗ ꯅꯥꯒꯥꯂꯦꯟꯗ ꯈꯨꯟꯗꯥꯕ ꯏꯟꯗꯤꯖꯤꯅꯁ ꯃꯤꯑꯣꯏꯁꯤꯡꯅꯤ ꯍꯥꯏꯅ ꯑꯣꯐꯤꯁꯤꯌꯦꯜ ꯑꯣꯏꯅ ꯁꯛꯈꯪꯕꯅꯤ꯫ ꯑꯗꯨꯝ ꯑꯣꯏꯅꯃꯛ, ꯐꯨꯔꯨꯞ ꯃꯔꯤ ꯑꯁꯤꯒꯤ ꯃꯤꯑꯣꯏꯁꯤꯡꯕꯨ ꯅꯥꯒꯥꯂꯦꯟꯒꯤ ꯏꯟꯗꯤꯖꯤꯅꯁ ꯏꯟꯍꯦꯕꯤꯇꯦꯟꯠꯁꯤꯡ ꯑꯣꯏꯕ꯭ꯔꯥ ꯅꯠꯇ꯭ꯔꯒ ꯑꯣꯏꯗꯕ꯭ꯔꯥ ꯍꯥꯏꯕꯗꯨ ꯈꯪꯗꯣꯛꯅꯕ ꯏꯅ꯭ꯌꯨꯃꯔꯦꯁꯟ ꯑꯦꯛꯁꯔꯁꯥꯏꯁ ꯑꯃ ꯆꯠꯊꯔꯛꯂꯤꯕ ꯑꯁꯤ ꯃꯄꯨꯡ ꯐꯥꯅ ꯂꯣꯏꯁꯤꯟꯗ꯭ꯔꯤꯕ ꯐꯥꯎꯕꯗꯤ ꯄꯨꯂꯤꯁ ꯀꯟꯁꯇꯦꯕꯜꯒꯤ ꯔꯤꯀ꯭ꯔꯨꯠꯃꯦꯟꯠꯀꯤ ꯊꯕꯛ ꯊꯧꯔꯝꯁꯤꯡ ꯂꯦꯞꯍꯟꯗꯨꯅ ꯊꯝꯂꯛꯂꯤ ꯍꯥꯏꯔꯤ꯫ ꯔꯤꯂꯤꯐ ꯀꯦꯝꯞꯇ ꯂꯩꯔꯛꯂꯤꯕ ꯑꯉꯥꯡꯁꯤꯡꯒꯤ ꯃꯦꯟꯇꯦꯜ ꯍꯦꯜꯊ ꯑꯃꯁꯨꯡ ꯁꯥꯏꯀꯣ ꯁꯣꯁꯤꯌꯦꯜ ꯁꯄꯣꯔꯠ ꯄꯤꯅꯕ ꯍꯣꯠꯅꯈ꯭ꯔꯦ꯫ ꯕꯤꯁꯅꯨꯄꯨꯔꯒꯤ ꯗꯤꯄꯨꯇꯤ ꯀꯃꯤꯁꯅꯔꯅ ꯔꯤꯂꯤꯐ ꯀꯦꯝꯞꯁꯤꯡꯒꯤ ꯊꯕꯛ ꯊꯧꯔꯝꯁꯤꯡ ꯔꯤꯚ꯭ꯌꯨ ꯇꯧꯈ꯭ꯔꯦ꯫ ꯃꯈꯥ ꯇꯥꯕ ꯄꯥꯎ ꯄꯤꯖꯔꯤ꯫ 2023ꯗꯒꯤ ꯍꯧꯔꯛꯂꯒ ꯍꯧꯖꯤꯛ ꯐꯥꯎꯕꯗ ꯋꯥꯔꯣꯏꯁꯤꯟ ꯄꯨꯔꯛꯇ꯭ꯔꯤꯕ ꯃꯅꯤꯄꯨꯔꯒꯤ ꯇꯝꯊꯤꯔꯕ ꯂꯥꯜ ꯑꯁꯤꯒꯤ ꯆꯩꯊꯦꯡ ꯐꯪꯗꯨꯅ ꯔꯤꯂꯤꯐ ꯀꯦꯝꯞꯁꯤꯡꯗ ꯆꯪꯖꯐꯝ ꯂꯧꯔꯛꯂꯤꯕ ꯑꯉꯥꯡꯁꯤꯡꯗ ꯃꯈꯣꯏꯒꯤ ꯃꯦꯟꯇꯦꯜ ꯍꯦꯜꯊ ꯑꯃꯁꯨꯡ ꯁꯥꯏꯀꯣ ꯁꯣꯁꯤꯌꯦꯜ ꯁꯄꯣꯔꯠ ꯄꯤꯅꯅꯕꯒꯤ ꯄꯥꯟꯗꯝꯗ ꯑꯈꯟꯅꯕ ꯀ꯭ꯂꯤꯅꯤꯛ ꯑꯃ ꯍꯥꯡꯗꯣꯛꯇꯨꯅ ꯋꯥꯈꯜ ꯇꯥꯍꯟꯈ꯭ꯔꯦ꯫ ꯉꯁꯤꯒꯤ ꯅꯣꯡꯃꯒꯤ ꯑꯣꯏꯕ ꯆꯥꯏꯜ ꯐ꯭ꯔꯦꯟꯂꯤ ꯀ꯭ꯂꯤꯅꯤꯛ ꯑꯁꯤ Manipur Commission for Protection of Child Rights, ACPCRꯅ ꯔꯤꯝꯁꯀꯤ psychiatry ꯑꯃꯁꯨꯡ ꯀ꯭ꯂꯤꯅꯤꯀꯦꯜ ꯁꯥꯏꯀꯣꯂꯣꯖꯤ ꯗꯤꯄꯥꯔꯠꯃꯦꯟꯠ ꯑꯃꯗꯤ ꯂꯩꯉꯥꯛꯀꯤ ꯁꯣꯁꯤꯌꯦꯜ ꯋꯦꯜꯐꯤꯌꯔ ꯂꯣꯏꯁꯪꯒ ꯂꯣꯏꯅꯅ ꯅ꯭ꯌꯨ ꯂꯥꯏꯐ ꯐꯥꯎꯟꯗꯦꯁꯟ ꯃꯅꯤꯄꯨꯔꯒ ꯈꯨꯠꯁꯝꯅꯅ ꯁꯤꯟꯕꯅꯤ ꯍꯥꯏꯔꯤ꯫ ꯒꯕꯔꯅꯔ A.K. Bhalla ꯍꯜꯂꯛꯂꯦ꯫ ꯃꯍꯧꯁꯥꯒꯨꯝꯅ ꯊꯥ ꯑꯁꯤꯒꯤ 2ꯗ GM ꯍꯣꯜꯗ ꯄꯥꯡꯊꯣꯛꯄ ꯃꯍꯥꯠꯃꯥ ꯒꯥꯟꯙꯤꯒꯤ ꯃꯄꯣꯛ ꯀꯨꯝꯑꯣꯟ ꯊꯧꯔꯝꯗ ꯁꯔꯨꯛ ꯌꯥꯔꯝꯕꯒ ꯂꯣꯏꯅꯅ ꯁꯤꯇꯤ ꯀꯟꯚꯦꯟꯁꯟ ꯁꯦꯟꯇꯔꯗ ꯅꯦꯁꯟ ꯐꯥꯔꯁ ꯑꯦꯗ꯭ꯔꯦꯁ 75 ꯀꯦꯝꯄꯦꯟ ꯂꯣꯏꯁꯤꯟꯕꯒꯤ ꯊꯧꯔꯝ ꯄꯥꯡꯊꯣꯛꯂꯝꯂꯒ ꯗꯤꯜꯂꯤꯗ ꯆꯠꯈꯤꯕ ꯒꯚꯔꯅꯔ ꯑꯖꯌ ꯀꯨꯃꯥꯔ ꯚꯜꯂꯥ ꯉꯁꯤ ꯅꯨꯃꯤꯠ ꯌꯨꯡꯕ ꯃꯇꯨꯡꯗ ꯔꯥꯖ ꯚꯕꯟꯗ ꯍꯜꯂꯛꯈ꯭ꯔꯦ꯫ ꯃꯍꯥꯛ ꯍꯜꯂꯛꯂꯕ ꯃꯇꯨꯡꯗ ꯍꯥꯟꯅꯗꯒꯤ ꯁꯤꯟꯕ ꯄ꯭ꯔꯣꯒ꯭ꯔꯥꯝꯒꯤ ꯃꯅꯨꯡ ꯆꯟꯅ ꯅꯣꯔꯗꯔꯟ ꯐ꯭ꯔꯟꯇꯤꯌꯔ ꯔꯦꯜꯋꯦ, NFRꯒꯤ ꯖꯦꯅꯔꯦꯜ ꯃꯦꯅꯦꯖꯔ ꯑꯔꯨꯟ ꯀꯨꯃꯥꯔ ꯆꯧꯙꯨꯔꯤꯅ ꯂꯨꯆꯤꯡꯕ ꯃꯤꯍꯨꯠꯁꯤꯡꯒ ꯎꯅꯈꯤ꯫ ꯒꯚꯔꯅꯔꯅ ꯔꯦꯜꯋꯦꯒꯤ ꯑꯣꯐꯤꯁꯤꯌꯦꯜꯁꯤꯡ ꯑꯁꯤꯒ ꯎꯅꯗ꯭ꯔꯤꯉꯩꯒꯤ ꯃꯥꯡꯑꯣꯏꯅꯅ ꯃꯅꯤꯄꯨꯔ ꯂꯩꯉꯥꯛꯅ ꯆꯂꯥꯏꯕ ꯆꯨꯔꯆꯥꯟꯄꯨꯔꯒꯤ ꯃꯦꯗꯤꯀꯦꯜ ꯀꯣꯂꯦꯖ ꯁꯥꯅꯕꯒꯤ ꯃꯇꯥꯡꯗꯁꯨ ꯃꯤꯐꯝ ꯑꯃ ꯄꯥꯡꯊꯣꯛꯇꯨꯅ ꯈꯟꯅꯈꯤ ꯍꯥꯏꯔꯤ꯫ ꯃꯤꯐꯝ ꯑꯁꯤꯗ ꯃꯦꯗꯤꯀꯦꯜ ꯀꯣꯂꯦꯖ ꯑꯁꯤꯒ ꯃꯔꯤ ꯂꯩꯅꯕ ꯑꯣꯐꯤꯁꯤꯌꯦꯜꯁꯤꯡꯅ ꯁꯔꯨꯛ ꯌꯥꯈꯤ ꯍꯥꯏꯔꯤ꯫ ꯁꯥꯏꯟꯇꯤꯁ ꯑꯍꯨꯝꯗ ꯀꯦꯃꯤꯁꯇ꯭ꯔꯤꯒꯤ ꯅꯣꯕꯦꯜ ꯄ꯭ꯔꯥꯏꯖ꯫ ꯁ꯭ꯋꯤꯗꯦꯟꯒꯤ ꯁ꯭ꯇꯣꯛꯍꯣꯜꯝꯗ ꯂꯩꯕ Royal Swedish Academy of Sciencesꯇ ꯄꯥꯡꯊꯣꯛꯈꯤꯕ ꯄꯥꯎꯒꯤ ꯃꯤꯐꯝ ꯑꯃꯗ ꯆꯠꯂꯤꯕ ꯆꯍꯤ 2025ꯒꯤ ꯑꯣꯏꯅ ꯀꯦꯃꯤꯁꯇ꯭ꯔꯤꯗ ꯇꯣꯉꯥꯟ ꯇꯣꯉꯥꯟꯕ ꯁꯥꯏꯟꯇꯤꯁ ꯑꯍꯨꯝꯗ ꯅꯣꯕꯦꯜ ꯄ꯭ꯔꯥꯏꯖ ꯄꯤꯔꯒꯅꯤ ꯍꯥꯏꯅ ꯂꯥꯎꯊꯣꯛꯈ꯭ꯔꯦ꯫ ꯉꯁꯤ ꯋꯥꯁꯛ ꯂꯧꯔꯒꯅꯤ꯫ ꯃꯅꯤꯄꯨꯔ ꯂꯩꯉꯥꯛꯅ ꯊꯥ ꯑꯁꯤꯒꯤ 1ꯗ ꯊꯣꯛꯄ ꯅꯣꯇꯤꯐꯤꯀꯦꯁꯟꯒꯤ ꯃꯇꯨꯡ ꯏꯟꯅ ꯃꯅꯤꯄꯨꯔ ꯂꯣꯛ ꯑꯥꯌꯨꯛꯇꯒꯤ ꯃꯦꯝꯕꯔ ꯑꯣꯏꯅ ꯑꯦꯄꯣꯏꯟꯠꯃꯦꯟꯠ ꯄꯤꯈ꯭ꯔꯕ ꯁꯤꯗꯥꯔꯊ KD ꯕꯔꯃꯟꯕꯨ ꯍꯌꯦꯡ ꯑꯌꯨꯛ ꯄꯨꯡ 10 ꯇꯥꯔꯛꯄꯗ ꯔꯥꯖ ꯚꯕꯟꯒꯤ ꯗꯔꯕꯥꯔ ꯍꯣꯜꯗ ꯒꯚꯔꯅꯔ AK ꯚꯜꯂꯥꯅ ꯂꯣꯛ ꯑꯥꯌꯨꯛꯇꯒꯤ ꯑꯁꯤꯒꯤ ꯅꯟ ꯖꯨꯗꯤꯁꯤꯌꯦꯜ ꯃꯦꯝꯕꯔ ꯑꯣꯏꯅ ꯋꯥꯁꯛ ꯂꯧꯒꯗꯧꯔꯤ ꯍꯥꯏꯔꯤ꯫ ꯄ꯭ꯔꯤꯄꯥꯛꯀꯤ 48ꯁꯨꯕ ꯃꯄꯣꯛ ꯀꯨꯝꯑꯣꯟꯗ ꯏꯟꯇꯔꯤꯝ ꯀꯥꯎꯟꯁꯤꯜꯒꯤ ꯆꯦꯌꯔꯃꯦꯟꯅ ꯌꯥꯏꯐ ꯄꯥꯎꯖꯦꯜ ꯄꯤꯔꯛꯂꯤ꯫ People's Revolutionary Party of Kangleipak, ꯄ꯭ꯔꯤꯄꯥꯛꯀꯤ ꯏꯟꯇꯔꯤꯝ ꯀꯥꯎꯟꯁꯤꯜꯒꯤ ꯆꯦꯌꯔꯃꯦꯟ ꯑꯍꯩꯕꯝ ꯑꯉꯣꯝꯅ ꯂꯥꯜꯍꯧꯂꯨꯞ ꯑꯁꯤꯒꯤ 48ꯁꯨꯕ ꯃꯄꯣꯛ ꯀꯨꯝꯑꯣꯟ ꯊꯧꯔꯝꯒ ꯃꯔꯤ ꯂꯩꯅꯅ ꯌꯥꯑꯣꯜꯒꯤ ꯌꯥꯏꯐ ꯄꯥꯎꯖꯦꯜ ꯄꯤꯔꯛꯂꯤ꯫ ꯏꯟꯇꯔꯤꯝ ꯀꯥꯎꯟꯁꯤꯜꯒꯤ ꯆꯦꯌꯔꯃꯦꯟꯅ ꯈꯨꯌꯦꯛ ꯄꯤꯕ ꯆꯦꯔꯣꯜ ꯑꯃꯅ ꯍꯥꯏ, ꯅꯨꯡꯁꯤꯖꯔꯕ ꯏꯔꯩꯆꯥꯁꯤꯡ, ꯂꯣꯏꯂꯝ ꯁꯟꯗꯣꯛꯄ ꯏꯟꯗꯤꯌꯥꯅ ꯅꯝꯊꯥꯛ ꯇꯧꯔꯒ ꯅꯝ ꯍꯥꯗꯨꯅ ꯂꯧꯁꯤꯟꯈꯤꯕ ꯀꯪꯂꯩ ꯃꯤꯌꯥꯝꯒꯤ ꯃꯥꯡꯈ꯭ꯔꯕ ꯅꯤꯡꯇꯝꯕ ꯑꯃꯨꯛ ꯍꯟꯅ ꯍꯟꯖꯤꯜꯍꯟꯗꯨꯅ ꯂꯝꯗꯝꯁꯤꯒꯤ ꯃꯤꯌꯥꯝꯗ ꯅꯤꯡꯇꯝꯕ, ꯆꯥꯎꯈꯠꯄ ꯑꯃꯁꯨꯡ ꯃꯥꯟꯅꯕ ꯈꯨꯟꯅꯥꯏ ꯑꯃ ꯄꯤꯅꯅꯕꯒꯤꯗꯃꯛ ꯅꯤꯡꯍꯟꯅꯕ ꯂꯩꯇꯅ ꯅꯤꯡꯇꯝ ꯌꯥꯑꯣꯜ ꯂꯥꯟꯊꯦꯡ ꯆꯠꯊꯔꯤꯕ People's Revolutionary Party of Kangleipak, ꯄ꯭ꯔꯤꯄꯥꯛꯀꯤ 48ꯁꯨꯕ ꯃꯄꯣꯛ ꯀꯨꯝꯑꯣꯟ ꯊꯧꯔꯝ ꯂꯥꯛꯄꯁꯤꯗ ꯑꯍꯥꯟꯕꯃꯛꯇꯗ ꯏꯟꯗꯤꯌꯥꯒꯤ ꯂꯣꯏꯂꯝꯗꯒꯤ ꯅꯥꯟꯊꯣꯛꯇꯨꯅ ꯍꯥꯟꯅꯒꯤ ꯂꯩꯖꯔꯝꯕ ꯅꯤꯡꯇꯝꯕ ꯂꯩꯉꯥꯛ ꯀꯪꯂꯩꯄꯥꯛ ꯑꯗꯨ ꯑꯃꯨꯛ ꯍꯟꯅ ꯄꯨꯔꯛꯅꯕ ꯅꯤꯡꯇꯝ ꯌꯥꯑꯣꯜ ꯂꯥꯟꯊꯦꯡꯗ ꯊꯋꯥꯏꯅ ꯄꯣꯟꯊꯥ ꯄꯤꯈ꯭ꯔꯕ ꯑꯊꯧꯕ ꯑꯊꯧꯕꯁꯤꯡꯒꯤ ꯃꯐꯝꯗ ꯄ꯭ꯔꯤꯄꯥꯛꯅ ꯌꯥꯑꯣꯜꯒꯤ ꯏꯀꯥꯏ ꯈꯨꯝꯅꯕ ꯎꯠꯆꯔꯤ꯫ ꯂꯣꯏꯅꯅ ꯂꯣꯏꯂꯝ ꯂꯩꯉꯥꯛꯀꯤ ꯑꯋꯥ ꯆꯩꯊꯦꯡ ꯃꯥꯌꯣꯛꯅꯗꯨꯅ ꯌꯦꯜꯍꯧꯉꯩꯗꯒꯤ ꯅꯨꯡꯁꯤ ꯆꯥꯟꯅꯅ ꯍꯤꯡꯃꯤꯟꯅꯔꯛꯂꯤꯕ ꯏꯐꯨꯔꯨꯞꯆꯥꯁꯤꯡ, ꯌꯥꯑꯣꯜꯂꯨꯞꯁꯤꯡꯒꯤ ꯂꯨꯆꯤꯡꯕꯁꯤꯡ ꯑꯃꯁꯨꯡ ꯃꯔꯨꯞꯁꯤꯡ, ꯋꯦꯁꯤꯌꯥ ꯂꯝꯗꯝꯗ ꯌꯥꯑꯣꯜ ꯏꯍꯧ ꯇꯧꯃꯤꯟꯅꯔꯤꯕ ꯃꯆꯤꯟ ꯃꯅꯥꯎ ꯑꯣꯏꯕ ꯌꯥꯑꯣꯜꯂꯨꯞꯁꯤꯡ ꯑꯃꯗꯤ ꯂꯣꯏꯂꯝ ꯂꯩꯉꯥꯛꯅ ꯑꯣꯠꯄꯤ ꯅꯩꯕꯤꯔꯕ ꯃꯥꯂꯦꯝꯒꯤ ꯃꯤꯌꯥꯝꯒꯤ ꯃꯐꯝꯗ ꯄ꯭ꯔꯤꯄꯥꯛꯅ ꯅꯤꯡꯇꯝ ꯌꯥꯑꯣꯜꯒꯤ ꯌꯥꯏꯐ ꯄꯥꯎꯖꯦꯜ ꯄꯤꯖꯔꯤ ꯍꯥꯏꯔꯤ꯫ ꯁꯅꯥꯃꯍꯤ ꯂꯥꯏꯅꯤꯡ ꯂꯨꯞꯀꯤ ꯀꯨꯝꯑꯣꯟ꯫ ꯊꯧꯕꯥꯜ ꯗꯤꯁꯇ꯭ꯔꯤꯛꯀꯤ ꯋꯥꯡꯖꯤꯡ ꯋꯥꯡꯈꯩꯗ ꯂꯩꯕ ꯁꯅꯥꯃꯍꯤ ꯂꯥꯏꯅꯤꯡ ꯂꯨꯞꯀꯤ ꯇꯔꯦꯠꯁꯨꯕ ꯃꯄꯣꯛ ꯀꯨꯝꯑꯣꯟ ꯊꯧꯔꯝ ꯉꯁꯤ ꯄꯥꯡꯊꯣꯛꯈ꯭ꯔꯦ꯫ ꯋꯥꯡꯖꯤꯡ ꯋꯥꯡꯈꯩꯒꯤ ꯅꯥꯎꯔꯦꯝ ꯕ꯭ꯔꯣꯖꯦꯟꯒꯤ ꯌꯨꯝꯗ ꯄꯥꯡꯊꯣꯛꯄ ꯊꯧꯔꯝ ꯑꯁꯤꯗ ꯇꯤ ꯕꯥꯕꯨꯂꯥꯜ ꯇꯤ, ꯔꯤꯇꯥꯌꯔ ꯂꯦꯛꯆꯔꯔ, ꯃꯤꯇꯩꯂꯣꯟꯒꯤ ꯑꯦꯛꯇꯤꯚꯤꯁ ꯑꯦꯁ ꯃꯪꯒꯤꯖꯥꯎ ꯃꯩꯇꯩ ꯑꯃꯁꯨꯡ ꯋꯥꯏ.ꯀꯦ. ꯀꯣꯂꯦꯖꯀꯤ ꯄ꯭ꯔꯤꯟꯁꯤꯄꯥꯜ ꯑꯣꯏꯔꯝꯕ ꯑꯦꯁ ꯕꯤꯍꯥꯔꯤ ꯃꯤꯇꯩꯅ ꯃꯊꯪꯁꯤꯠꯅ ꯑꯊꯣꯏꯕ ꯃꯤꯊꯨꯡ, ꯊꯧꯔꯝ ꯃꯄꯨ ꯑꯃꯁꯨꯡ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤ꯫ ꯂꯨꯞ ꯑꯁꯤ ꯂꯥꯏꯅꯤꯡ ꯑꯁꯤꯕꯨ ꯅꯨꯡꯁꯤꯖꯕ ꯃꯤꯑꯣꯏꯁꯤꯡꯅ ꯍꯧꯅꯔꯨꯕ ꯇꯧꯗꯅ ꯄꯨꯟꯁꯤꯟꯅꯗꯨꯅ ꯃꯁꯤꯕꯨ ꯍꯤꯡꯒꯠꯍꯟꯅꯕꯒꯤ ꯄꯥꯟꯗꯝꯗ ꯂꯤꯡꯈꯠꯈꯤꯕꯅꯤ ꯍꯥꯏꯔꯤ꯫ ꯁꯣꯁꯤꯌꯦꯜ ꯑꯦꯛꯇꯤꯚꯤꯁ ꯃꯥꯂꯦꯝ ꯊꯣꯉꯥꯝ ꯔꯥꯝꯄꯨꯔꯗ ꯄꯨꯂꯤꯁ ꯇꯤꯝꯅ ꯑꯣꯛꯈ꯭ꯔꯦ꯫ ꯃꯈꯥ ꯇꯥꯕ ꯄꯥꯎ ꯄꯤꯖꯔꯤ꯫ ꯗꯤꯜꯂꯤꯒꯤ ꯀꯨꯇꯨꯕ ꯃꯤꯅꯥꯔꯗꯒꯤ ꯁꯥꯏꯀꯜꯗ ꯃꯅꯤꯄꯨꯔ ꯇꯝꯅ ꯈꯣꯡꯁꯥꯜꯂꯛꯈꯤꯕ ꯁꯣꯁꯤꯌꯦꯜ ꯑꯦꯛꯇꯤꯚꯤꯁ ꯇ꯭ꯔꯥꯟꯁꯖꯦꯟꯗꯔ ꯃꯥꯂꯦꯝ ꯊꯣꯉꯥꯝꯒꯤ ꯁꯥꯏꯀ꯭ꯂꯤꯡ ꯐꯣꯔ ꯃꯅꯤꯄꯨꯔ ꯄꯤꯁꯀꯤ ꯈꯣꯡꯆꯠ ꯅꯨꯃꯤꯠ 7ꯅꯤ ꯆꯟꯕꯗ ꯎꯠꯇꯔ ꯄ꯭ꯔꯗꯦꯁꯀꯤ ꯔꯥꯝꯄꯨꯔꯗ ꯊꯨꯡꯈ꯭ꯔꯦ꯫ ꯃꯐꯝ ꯑꯗꯨꯗ ꯂꯩꯔꯝꯕ ꯄꯨꯂꯤꯁ ꯇꯤꯝ ꯑꯃꯅ ꯃꯍꯥꯛꯄꯨ ꯇꯔꯥꯝꯅ ꯑꯣꯛꯈꯤꯕꯒ ꯂꯣꯏꯅꯅ ꯂꯝꯗꯝ ꯑꯗꯨꯒꯤ ꯈꯨꯟꯖꯥꯁꯤꯡꯒꯁꯨ ꯍꯛꯊꯦꯡꯅꯅ ꯎꯅꯗꯨꯅ ꯃꯅꯤꯄꯨꯔꯗ ꯍꯧꯖꯤꯛ ꯑꯣꯏꯔꯤꯕ ꯐꯤꯕꯝꯁꯤꯡꯁꯤꯒꯤ ꯃꯇꯥꯡꯗ ꯋꯥꯔꯤ ꯁꯥꯟꯅꯈ꯭ꯔꯦ ꯑꯃꯁꯨꯡ ꯃꯍꯥꯛꯀꯤ ꯃꯥꯏꯀꯩꯗꯒꯤꯁꯨ ꯃꯅꯤꯄꯨꯔꯗ ꯃꯍꯧꯁꯥꯒꯨꯝ ꯇꯪꯗꯨ ꯂꯩꯇꯥꯕ ꯄꯨꯔꯛꯅꯕ ꯍꯣꯠꯅꯕꯗ ꯌꯨ.ꯄꯤ.ꯒꯤ ꯃꯤꯌꯥꯝꯅꯁꯨ ꯄꯥꯡꯕ ꯌꯥꯕ ꯃꯇꯦꯡ ꯄꯥꯡꯕꯤꯌꯨ ꯍꯥꯏꯖꯈ꯭ꯔꯦ꯫ ꯄꯟꯕ ꯌꯥꯏ, ꯊꯥ ꯑꯁꯤꯒꯤ 2ꯗꯒꯤ ꯍꯧꯈꯤꯕ ꯃꯍꯥꯛꯀꯤ ꯈꯣꯡꯆꯠꯁꯤ ꯌꯨ.ꯄꯤ. ꯍꯦꯛ ꯂꯥꯟꯁꯤꯟꯈꯤꯕꯒ ꯁ꯭ꯇꯦꯠ ꯑꯗꯨꯒꯤ ꯃꯐꯝ ꯃꯐꯝꯁꯤꯡꯗ ꯂꯩꯔꯝꯕ ꯃꯤꯌꯥꯝꯅ ꯃꯍꯥꯛꯄꯨ ꯇꯔꯥꯝꯅ ꯑꯣꯛꯄꯒ ꯂꯣꯏꯅꯅ ꯂꯩꯐꯝ ꯆꯥꯐꯝꯅꯆꯤꯡꯕꯁꯤꯡ ꯁꯤꯟꯕꯤꯗꯨꯅ ꯃꯍꯥꯛꯀꯤ ꯇꯪꯗꯨ ꯂꯩꯇꯥꯕꯒꯤ ꯄꯥꯎꯖꯦꯜ ꯄꯨꯕ ꯈꯣꯡꯆꯠꯁꯤ ꯃꯄꯨꯡ ꯐꯥꯅ ꯁꯧꯒꯠꯄꯒꯤ ꯃꯃꯤ ꯌꯥꯝꯅ ꯆꯥꯎꯅ ꯇꯥꯔꯤ꯫ ꯑꯗꯨꯝ ꯑꯣꯏꯅꯃꯛ, ꯃꯅꯤꯄꯨꯔ ꯃꯤꯌꯥꯝꯅꯗꯤ ꯃꯍꯥꯛꯀꯤ ꯈꯣꯡꯆꯠꯁꯤꯒꯤ ꯃꯔꯝꯗ ꯊꯣꯏꯗꯣꯛꯅ ꯈꯪꯕꯤꯗꯕ ꯑꯃꯁꯨꯡ ꯁꯣꯁꯤꯌꯦꯜ ꯃꯤꯗꯤꯌꯥꯒꯤ ꯄꯦꯖꯗ ꯐꯖꯗꯕ ꯀꯃꯦꯟꯠꯁꯤꯡ ꯄꯤꯕꯗ ꯅꯠꯇꯅ ꯖꯦꯟꯗꯔ ꯐꯥꯎꯕ ꯄꯟꯗꯨꯅ ꯆꯩ ꯊꯥꯡꯕꯒꯤ ꯊꯧꯑꯣꯡꯁꯤꯡ ꯏꯔꯩꯆꯥꯁꯤꯡꯒꯤ ꯃꯔꯛꯇꯒꯤ ꯆꯠꯊꯔꯛꯄ ꯑꯁꯤꯃꯛꯇꯤ ꯅꯨꯡꯉꯥꯏꯇꯕ ꯐꯥꯎꯏ ꯍꯥꯏꯅ ꯃꯥꯂꯦꯝ ꯊꯣꯉꯥꯝꯅ ꯐꯣꯡꯗꯣꯔꯛꯂꯤ꯫ ꯑꯗꯨꯝ ꯑꯣꯏꯅꯃꯛ, ꯃꯅꯤꯄꯨꯔꯒꯤ ꯃꯤꯆꯝ ꯃꯤꯌꯥꯝ ꯑꯃꯗꯤ ꯆꯍꯤ 2.5 ꯍꯦꯟꯅ ꯆꯠꯊꯔꯛꯂꯤꯕ ꯀ꯭ꯔꯥꯏꯁꯤꯁ ꯑꯁꯤꯅ ꯁꯣꯛꯍꯜꯂꯕ ꯃꯤꯑꯣꯏꯁꯤꯡ ꯑꯃꯗꯤ ꯁ꯭ꯇꯦꯠꯁꯤꯒꯤ ꯑꯆꯨꯝꯕ ꯄꯥꯝꯖꯕ ꯅꯍꯥ ꯀꯌꯥꯒꯤꯗꯃꯛ ꯃꯈꯥ ꯇꯥꯅ ꯊꯕꯛ ꯇꯧꯈꯤꯒꯅꯤ ꯍꯥꯏꯔꯤ꯫ ꯄ꯭ꯔꯤ-ꯐꯦꯕ꯭ꯔꯤꯀꯦꯇꯦꯗ ꯇꯦꯝꯄꯣꯔꯔꯤ ꯁꯦꯜꯇꯔ ꯍꯣꯝ ꯁꯥꯕꯗ ꯆꯪꯈꯤꯕ ꯁꯦꯟꯐꯝꯁꯤꯡ ꯃꯤꯌꯥꯝꯅ ꯈꯪꯅꯕ ꯊꯦꯠꯂꯨ, MLA ꯂꯣꯀꯦꯁꯣꯔ꯫ ꯔꯤꯂꯤꯐ ꯀꯦꯝꯞꯇ ꯂꯩꯔꯤꯕ ꯃꯤꯌꯥꯝꯒꯤ ꯃꯤꯡꯗ ꯁꯦꯟꯇꯔꯗꯒꯤ ꯌꯥꯝꯂꯕ ꯁꯦꯟꯐꯝ ꯍꯩꯅ ꯊꯣꯛꯄꯅ ꯃꯤꯌꯥꯝꯕꯨ ꯃꯌꯨꯝ ꯃꯌꯨꯝꯗ ꯍꯟꯖꯤꯜꯍꯟꯕ ꯄꯥꯝꯗꯕꯅꯤ ꯍꯥꯏꯕꯗ ꯍꯥꯏꯃꯟꯕ ꯊꯣꯛꯂꯣꯏ ꯍꯥꯏꯅ ꯈꯨꯟꯗ꯭ꯔꯥꯛꯄꯝ ACꯒꯤ MLA Th ꯂꯣꯀꯦꯁꯣꯔꯅ ꯃꯃꯥꯡꯒꯤ BJP ꯂꯩꯉꯥꯛꯄꯨ ꯃꯔꯥꯜ ꯁꯤꯔꯗꯨꯅ MG ꯅꯔꯦꯒꯥꯒꯤ ꯆꯪꯈꯤꯕ ꯁꯦꯟꯐꯝꯁꯤꯡ ꯃꯤꯌꯥꯝ ꯈꯪꯅ ꯊꯦꯠꯄꯒꯨꯝ ꯊꯧꯅꯥ ꯂꯩꯔꯕꯗꯤ ꯍꯟꯗꯛꯀꯤ ꯄ꯭ꯔꯤ-ꯐꯦꯕ꯭ꯔꯤꯀꯦꯇꯦꯗ ꯇꯦꯝꯄꯣꯔꯔꯤ ꯁꯦꯜꯇꯔ ꯍꯣꯝ ꯁꯥꯕꯗ ꯆꯪꯈꯤꯕ ꯁꯦꯟꯐꯝꯁꯤꯡ ꯃꯤꯌꯥꯝꯅ ꯈꯪꯅꯕ ꯊꯦꯠꯂꯨ ꯍꯥꯏꯅ ꯐꯣꯡꯗꯣꯛꯈ꯭ꯔꯦ꯫ ꯋꯥꯐꯝ ꯑꯁꯤ ꯉꯁꯤ ꯑꯣꯜ ꯃꯅꯤꯄꯨꯔ ꯗꯂꯤꯠ ꯗꯤꯕꯂꯞꯃꯦꯟꯠ ꯑꯦꯁꯣꯁꯤꯌꯦꯁꯟ, AMDDAꯅ ꯁꯤꯟꯗꯨꯅ ꯁꯖꯤꯋꯥꯗ ꯍꯥꯡꯕ ꯄ꯭ꯔꯤ-ꯐꯦꯕ꯭ꯔꯤꯀꯦꯇꯦꯗ ꯇꯦꯝꯄꯣꯔꯔꯤ ꯁꯦꯜꯇꯔ ꯍꯣꯝꯗ ꯄꯥꯡꯊꯣꯛꯈꯤꯕ ꯅꯣꯡꯃꯒꯤ ꯑꯣꯏꯕ ꯃꯤꯐꯝ ꯑꯃꯗ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯂꯩꯇ ꯂꯥꯏꯔ ꯑꯃꯗꯤ ꯑꯋꯥ ꯑꯅꯥ ꯇꯥꯔꯕꯁꯤꯡꯒꯤꯗꯃꯛ MLDDAꯅ ꯊꯥꯡꯖꯤꯜꯂꯤꯕ ꯈꯣꯡꯊꯥꯡꯁꯤꯡꯁꯤꯒꯤ ꯃꯇꯥꯡꯗ ꯄꯥꯡꯊꯣꯛꯈꯤꯕ ꯃꯤꯐꯝꯁꯤꯗ MLA ꯂꯣꯀꯦꯁꯣꯔꯅ ꯔꯤꯂꯤꯐ ꯀꯦꯝꯞꯇ ꯃꯤꯁꯤꯡ ꯀꯌꯥ ꯂꯩꯕꯒꯦ, ꯅꯨꯄꯥ ꯀꯌꯥ ꯑꯃꯗꯤ ꯅꯨꯄꯤ ꯀꯌꯥꯅꯣ ꯍꯥꯏꯅ ꯍꯪꯕꯗ ꯄꯥꯎꯈꯨꯝ ꯄꯤꯌꯨ ꯌꯥꯈꯤꯗꯕ ꯊꯧꯗꯣꯛꯁꯤꯡ ꯊꯣꯛꯂꯛꯄꯁꯤ ꯂꯥꯏꯕꯛ ꯊꯤꯕꯅꯤ꯫ ꯉꯁꯤ ꯑꯣꯛ ꯃꯀꯣꯟ, ꯁꯟ ꯃꯀꯣꯟꯒꯨꯝꯅ ꯅꯥꯇꯩ ꯆꯥꯗ꯭ꯔꯕ ꯐꯤꯕꯝꯗ ꯂꯩꯔꯤꯕ ꯁꯦꯟꯇ꯭ꯔꯦꯜ ꯍꯣꯝꯁꯤꯡꯗ ꯂꯥꯟꯖꯦꯟꯅꯔꯤꯕ ꯃꯤꯌꯥꯝꯕꯨ ꯂꯩꯍꯜꯂꯤꯕꯁꯤ BJP ꯂꯩꯉꯥꯛꯅ ꯊꯣꯛꯍꯟꯕꯅꯤ ꯍꯥꯏꯕꯁꯤ ꯃꯤꯌꯥꯝꯅ ꯃꯃꯨꯠ ꯇꯥꯅ ꯈꯪꯃꯤꯟꯅꯕ ꯆꯪꯏ꯫ ꯂꯥꯟꯖꯦꯟꯅꯔꯛꯇꯨꯅ ꯂꯩꯔꯤꯕ ꯃꯤꯌꯥꯝꯒꯤ ꯃꯤꯡꯗ ꯌꯥꯝꯂꯕ ꯁꯦꯟꯐꯝꯁꯤꯡ ꯍꯩꯅ ꯊꯣꯛꯂꯨꯕ ꯑꯗꯨꯅ ꯄꯥꯔꯇꯤ ꯑꯁꯤꯅ ꯁꯦꯟꯇꯔꯗ ꯂꯩꯉꯥꯛ ꯁꯦꯝꯒꯦ ꯍꯥꯏꯕ ꯐꯥꯎꯕ ꯉꯝꯗꯅ ꯂꯥꯛꯂꯤꯕꯅꯤ꯫ ꯃꯔꯝ ꯑꯁꯤꯅ ꯉꯁꯤꯗꯤ ꯃꯤꯌꯥꯝꯁꯨ ꯊꯧꯅꯥ ꯂꯩꯅ ꯂꯥꯎꯕ ꯃꯇꯝ ꯑꯣꯏꯔꯦ꯫ ꯂꯩꯉꯥꯛ ꯁꯦꯝꯒꯦꯔꯥ ꯁꯦꯝꯂꯣꯏꯔꯥ ꯑꯀꯛꯅꯕ ꯅꯨꯃꯤꯠ ꯑꯁꯤ ꯐꯥꯎꯕꯒꯤ ꯃꯅꯨꯡꯗ ꯃꯤꯌꯥꯝꯕꯨ ꯃꯁꯥ ꯃꯁꯥꯒꯤ ꯃꯌꯨꯝꯗ ꯍꯟꯖꯤꯜꯍꯟꯗꯕ ꯇꯥꯔꯒꯗꯤ ꯑꯀꯟꯕ ꯈꯣꯡꯖꯪ ꯆꯪꯁꯤꯟꯒꯅꯤ ꯍꯥꯏꯅ ꯂꯥꯎꯕ ꯉꯝꯒꯗꯕꯅꯤ ꯍꯥꯏꯈꯤ꯫ ꯃꯍꯥꯛꯅ ꯃꯈꯥ ꯇꯥꯗꯨꯅ ꯃꯤꯌꯥꯝꯅ ꯑꯁꯨꯛ ꯋꯥꯅ ꯂꯦꯜꯂꯤꯉꯩ ꯆꯩꯔꯛꯁꯤꯗ ꯃꯇꯦꯡ ꯄꯥꯡꯕꯤꯒꯦ ꯍꯥꯏꯅ ꯂꯥꯛꯄ ꯃꯤꯑꯣꯏꯁꯤꯡꯒꯤ ꯃꯔꯛꯇ ꯈꯨꯗꯣꯡꯆꯥꯕ ꯐꯪꯅꯕ ꯍꯣꯠꯅꯕ ꯁꯥꯁꯤꯟꯅꯕ ꯃꯤꯑꯣꯏ ꯀꯌꯥ ꯌꯥꯎꯔꯛꯄꯅ ꯔꯤꯂꯤꯐ ꯀꯦꯝꯞꯇ ꯂꯩꯔꯤꯕ ꯃꯤꯌꯥꯝꯅ ꯆꯦꯛꯁꯤꯟꯕ ꯇꯉꯥꯏ ꯐꯗꯦ꯫ ꯄꯦꯟꯁꯟ ꯄꯤꯒꯅꯤ, ꯄꯣꯠ ꯆꯩ ꯄꯤꯒꯅꯤ ꯍꯥꯏꯅ ꯂꯥꯛꯄꯁꯤꯡꯒꯤ ꯃꯔꯤ ꯃꯈꯣꯡ ꯅꯤꯡꯊꯤꯅ ꯈꯪꯗꯅ ꯏꯁꯥꯒꯤ ꯑꯥꯙꯥꯔ ꯑꯃꯗꯤ ꯈꯨꯌꯦꯛ ꯄꯤꯕꯤꯒꯅꯨ꯫ ꯅꯝꯊꯥꯛ ꯇꯧꯗꯨꯅ ꯁꯦꯟ ꯇꯥꯟꯅꯕ ꯍꯣꯠꯅꯔꯝꯕ ꯀꯌꯥꯒꯤ ꯊꯧꯗꯣꯛ ꯀꯌꯥ ꯂꯩꯔꯦ ꯍꯥꯏꯅ MLAꯅ ꯔꯤꯂꯤꯐ ꯀꯦꯝꯞꯇ ꯂꯩꯔꯤꯕ ꯂꯥꯟꯖꯦꯜꯂꯛꯂꯤꯕ ꯃꯤꯌꯥꯝꯗ ꯆꯦꯛꯁꯤꯟ ꯋꯥꯔꯦꯞꯁꯨ ꯊꯝꯈꯤ ꯍꯥꯏꯔꯤ꯫ ꯃꯤꯇꯣꯞ ꯃꯤꯌꯥꯟ ꯆꯥꯅ ꯏꯟꯁꯤꯟꯗꯨꯅ ꯄꯨꯌꯥ ꯃꯩ ꯊꯥꯗꯣꯛꯈꯤꯕ ꯑꯗꯨꯅ ꯈꯨꯟꯅꯥꯏꯁꯤ ꯃꯅꯤꯡ ꯍꯜꯂꯛꯄꯅꯤ, S Sanjit. Manipur ꯑꯁꯤ ꯃꯅꯤꯡ ꯇꯝ ꯃꯈꯥ ꯇꯝꯅ ꯄꯨꯀꯩ ꯂꯪꯒꯩ ꯁꯣꯟꯅ ꯂꯩꯖꯔꯝꯕ ꯂꯩꯕꯥꯛꯅꯤ꯫ ꯑꯗꯨꯕꯨ ꯈꯨꯟꯅꯥꯏꯁꯤꯒꯤ ꯃꯤꯠ ꯅꯥꯀꯣꯡ ꯑꯃꯗꯤ ꯄꯨꯀꯩ ꯂꯪꯒꯩ ꯑꯣꯏꯒꯗꯕ ꯄꯨꯌꯥꯁꯤꯡ ꯃꯤꯇꯣꯞ ꯃꯤꯌꯥꯟ ꯆꯥꯅ ꯂꯧꯅꯝ ꯇꯧꯗꯨꯅ ꯂꯩꯕꯥꯛꯁꯤꯒꯤ ꯅꯤꯡꯊꯧꯗ ꯏꯟꯁꯤꯟꯗꯨꯅ ꯀꯪꯂꯥꯒꯤ ꯎꯇ꯭ꯔꯥ ꯃꯃꯥꯡꯗ ꯃꯩ ꯊꯥꯗꯣꯛꯈꯤꯕꯗꯒꯤ ꯈꯨꯟꯅꯥꯏꯁꯤ ꯃꯅꯤꯡ ꯍꯜꯂꯛꯄꯅꯤ ꯍꯥꯏꯅ ꯑꯀꯣꯝ ꯂꯨꯞ ꯀꯪꯂꯩꯄꯥꯛꯀꯤ ꯄ꯭ꯔꯁꯤꯗꯦꯟꯠ ꯁꯣꯔꯥꯏꯁꯝ ꯁꯟꯖꯤꯠꯅ ꯐꯣꯡꯗꯣꯛꯈ꯭ꯔꯦ꯫ ꯋꯥꯐꯝ ꯑꯁꯤ ꯉꯁꯤ ꯅꯥꯎꯔꯦꯝꯊꯣꯡꯗ ꯂꯩꯕ ꯌꯨꯝꯅꯥꯝ ꯀꯦꯁꯣ ꯁꯤꯡꯍ ꯀꯝꯃꯨꯅꯤꯇꯤ ꯍꯣꯜꯗ ꯄꯨꯌꯥ ꯃꯩ ꯊꯥꯈꯤꯕꯒꯤ ꯑꯄꯨꯟꯕ ꯅꯤꯡꯁꯤꯡꯂꯨꯞ ꯄꯨꯃꯥꯅꯤꯜ ꯀꯪꯂꯩꯄꯥꯛꯅ ꯁꯤꯟꯗꯨꯅ ꯈꯨꯟꯅꯥꯏꯁꯤꯒꯤ ꯄꯨꯀꯩ ꯂꯪꯒꯩ ꯑꯣꯏꯒꯗꯕ ꯄꯨꯌꯥ ꯃꯩ ꯊꯥꯈꯤꯕ ꯆꯍꯤ 293ꯁꯨꯕ ꯅꯤꯡꯁꯤꯡ ꯅꯨꯃꯤꯠꯀ ꯏꯔꯣꯏꯅꯅ ꯄꯥꯡꯊꯣꯛꯄ ꯄꯨꯋꯥꯔꯤꯒꯤ ꯑꯃꯝꯕ ꯅꯨꯃꯤꯠꯀꯤ ꯊꯧꯔꯝꯗ ꯄ꯭ꯔꯁꯤꯗꯦꯟꯠ ꯃꯦꯝꯕꯔ ꯑꯣꯏꯅ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯗꯦꯡꯒꯤꯒꯤ ꯄꯣꯖꯤꯇꯤꯚ ꯀꯦꯁ ꯑꯃꯠꯇ ꯊꯦꯡꯅꯈꯤꯗ꯭ꯔꯦ꯫ ꯃꯅꯤꯄꯨꯔ ꯂꯩꯉꯥꯛꯀꯤ ꯗꯤꯔꯦꯛꯇꯣꯔꯦꯠ ꯑꯣꯐ ꯍꯦꯜꯊ ꯁꯥꯔꯚꯤꯁꯦꯁꯀꯤ ꯔꯤꯄꯣꯔꯠ ꯑꯃꯒꯤ ꯃꯇꯨꯡ ꯏꯟꯅ ꯃꯅꯤꯄꯨꯔꯗ ꯍꯧꯈꯤꯕ ꯄꯨꯡ 24ꯒꯤ ꯃꯅꯨꯡꯗ ꯗꯦꯡꯒꯤꯒꯤ ꯑꯅꯧꯕ ꯄꯣꯖꯤꯇꯤꯚ ꯀꯦꯁ ꯑꯃꯠꯇ ꯊꯦꯡꯅꯈꯤꯗ꯭ꯔꯦ ꯍꯥꯏꯔꯤ꯫ ꯃꯤꯁ ꯐ꯭ꯔꯦꯟꯗꯁꯤꯞ ꯏꯟꯇꯔꯅꯦꯁꯅꯦꯜꯗ ꯃꯤꯁ ꯁꯥꯏꯖꯥ ꯁꯔꯨꯛ ꯌꯥꯔꯨꯒꯗꯧꯔꯤ꯫ ꯃꯅꯤꯄꯨꯔꯒꯤ ꯃꯤꯁ ꯁꯤꯔꯣꯏ ꯂꯤꯂꯤ 2025ꯒꯤ ꯀ꯭ꯔꯥꯎꯟ ꯎꯞꯇꯨꯅ ꯋꯤꯅꯔ ꯑꯣꯏꯈꯤꯕꯤ ꯏꯁꯃꯤ ꯁꯤꯡꯍ ꯁꯥꯏꯖꯥꯅ ꯆꯥꯏꯅꯥꯒꯤ ꯆꯦꯡꯗꯨꯗ ꯄꯥꯡꯊꯣꯛꯀꯗꯕ ꯃꯤꯁ ꯐ꯭ꯔꯦꯟꯗꯁꯤꯞ ꯏꯟꯇꯔꯅꯦꯁꯅꯦꯜꯗ ꯁꯔꯨꯛ ꯌꯥꯔꯨꯅꯕ ꯊꯧꯔꯥꯡ ꯇꯧꯔꯤ꯫ ꯉꯁꯤ ꯏꯝꯐꯥꯜꯒꯤ ꯏꯟꯇꯔ ꯁ꯭ꯇꯦꯠ ꯕꯁ ꯇꯔꯃꯤꯅꯦꯜ, ISBTꯒꯤ ꯃꯥꯌꯣꯛꯅꯕꯗ ꯂꯩꯕ ꯐ꯭ꯌꯨꯔꯤꯂꯦꯟꯗ ꯃꯤꯁ ꯁꯤꯔꯣꯏ ꯂꯤꯂꯤ 2025ꯒꯤ ꯑꯣꯔꯒꯅꯥꯏꯖꯤꯡ ꯀꯃꯤꯇꯤꯒꯤ ꯆꯤꯌꯥꯔꯃꯦꯟ AC rising, ꯁꯤꯔꯣꯏ ꯂꯤꯂꯤ ꯐꯦꯁꯇꯤꯚꯦꯜ 2025ꯒꯤ ꯗꯤꯔꯦꯛꯇꯔ ꯐꯥꯅ ꯒꯨꯁꯨꯏ ꯌꯥꯎꯅ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯁꯥꯏꯖꯥꯅ ꯐꯣꯡꯗꯣꯛꯈꯤꯕꯅꯤ꯫ ꯆꯨꯔꯆꯥꯟꯄꯨꯔꯗꯒꯤ ꯃꯤꯑꯣꯏ ꯑꯃ ꯍꯦꯔꯣꯏꯟ ꯄꯥꯎꯗꯔ ꯀꯤꯂꯣꯒ꯭ꯔꯥꯝ 1 ꯍꯦꯟꯕꯒ ꯂꯣꯏꯅꯅ ꯁꯦꯀ꯭ꯌꯨꯔꯤꯇꯤ ꯐꯣꯔꯁꯅ ꯐꯥꯔꯦ꯫ ꯄꯨꯂꯤꯁ ꯀꯟꯇ꯭ꯔꯣꯜ ꯔꯨꯝꯗꯒꯤ ꯉꯁꯤ ꯅꯨꯃꯤꯗꯥꯡ ꯊꯣꯔꯛꯄ ꯆꯦꯔꯣꯜ ꯑꯃꯗ ꯂꯩꯕꯥꯛ ꯑꯁꯤꯒꯤ ꯉꯝꯈꯩ ꯂꯥꯟꯅ ꯏꯂꯤꯒꯦꯜ ꯗ꯭ꯔꯒꯁꯤꯡ ꯄꯨꯊꯣꯛ ꯄꯨꯁꯤꯟ ꯇꯧꯕ ꯆꯨꯔꯆꯥꯟꯄꯨꯔ ꯗꯤꯁꯇ꯭ꯔꯤꯛꯇꯒꯤ ꯃꯤꯑꯣꯏ ꯑꯃ ꯍꯦꯔꯣꯏꯟ ꯄꯥꯎꯗꯔ ꯀꯤꯂꯣꯒ꯭ꯔꯥꯝ 1.2ꯒ ꯀꯣꯟꯅꯅ ꯐꯥꯔꯦ ꯍꯥꯏꯔꯤ꯫ ꯆꯦꯔꯣꯜꯁꯤꯡꯒꯤ ꯃꯇꯨꯡ ꯏꯟꯅ ꯐꯥꯔꯕ ꯃꯤꯑꯣꯏ ꯑꯁꯤꯒꯤ ꯃꯃꯤꯡ ꯖꯝꯈꯝ ꯄꯥꯎ ꯀꯧꯏ꯫ ꯃꯁꯥꯒꯤ ꯆꯍꯤ 67 ꯁꯨꯔꯦ꯫ ꯆꯨꯔꯆꯥꯟꯄꯨꯔ ꯗꯤꯁꯇ꯭ꯔꯤꯛꯀꯤ ꯒ꯭ꯋꯥꯜꯀꯣꯠ ꯈꯨꯜꯗꯒꯤꯅꯤ ꯍꯥꯏꯔꯤ꯫ ꯁꯦꯀ꯭ꯌꯨꯔꯤꯇꯤ ꯐꯣꯔꯁꯅ ꯃꯍꯥꯛꯄꯨ ꯉꯔꯥꯡ ꯗꯤꯁꯇ꯭ꯔꯤꯛ ꯑꯁꯤꯒꯤ ꯕꯤꯍꯤꯡꯌꯥꯡ ꯄꯨꯂꯤꯁ ꯁ꯭ꯇꯦꯁꯟꯅ ꯀꯣꯟꯕ ꯃꯍꯥꯛꯀꯤ ꯈꯨꯜ ꯑꯁꯤꯒ ꯅꯛꯅꯕ ꯂꯩꯕ, ꯉꯥꯛꯄꯤꯒꯅꯤ, ꯅꯛꯅꯅ ꯂꯩꯕ ꯎꯃꯪꯒꯤ ꯁꯔꯨꯛ ꯑꯃꯗꯒꯤ ꯌꯥꯝꯂꯕ ꯗ꯭ꯔꯒꯁꯤꯡ ꯑꯁꯤꯒ ꯀꯣꯟꯅꯅ ꯐꯥꯕꯅꯤ ꯍꯥꯏꯔꯤ꯫ ꯃꯍꯥꯛꯅ ꯍꯦꯔꯣꯏꯟ ꯄꯥꯎꯗꯔꯁꯤꯡꯁꯤ ꯇꯣꯉꯥꯟ ꯇꯣꯉꯥꯟꯕ ꯁꯥꯄꯣꯟ ꯀꯦꯞ 100ꯗ ꯍꯥꯞꯂꯒ ꯊꯝꯂꯝꯕꯅꯤ ꯍꯥꯏꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯃꯥꯖꯩ ꯑꯦꯒ꯭ꯔꯤꯃꯦꯟꯠ ꯈꯨꯌꯦꯛ ꯄꯤꯅꯈꯤꯕ ꯕꯤꯜꯗꯤꯡ ꯉꯥꯛ ꯁꯦꯟꯕꯤꯌꯨ ꯑꯃꯁꯨꯡ ꯁꯦꯝꯖꯤꯟ ꯁꯥꯖꯤꯟꯕꯤꯌꯨ ꯍꯥꯏꯅ ꯒꯕꯔꯅꯔꯗ ꯇꯛꯁꯤꯟꯈ꯭ꯔꯦ꯫ ꯏꯟꯗꯤꯌꯥ ꯂꯩꯉꯥꯛꯀꯤ Minister of State for External Affairs and Education ꯑꯣꯏꯔꯝꯕ ꯗꯥꯛꯇꯔ ꯔꯥꯖꯀꯨꯃꯥꯔ ꯔꯟꯖꯟꯅ ꯃꯅꯤꯄꯨꯔꯒꯤ ꯒꯕꯔꯅꯔ ꯑꯖꯌ ꯀꯨꯃꯥꯔ ꯚꯜꯂꯥꯗ ꯑꯏꯕ ꯆꯦꯔꯣꯜ ꯄꯤꯁꯤꯟꯗꯨꯅ ꯀꯨꯝꯖꯥ 1949ꯒꯤ ꯁꯦꯞꯇꯦꯝꯕꯔ 21ꯗ ꯃꯅꯤꯄꯨꯔ ꯃꯥꯖꯩ ꯑꯦꯒ꯭ꯔꯤꯃꯦꯟꯠ ꯈꯨꯌꯦꯛ ꯄꯤꯅꯈꯤꯕ ꯃꯦꯘꯥꯂꯌꯒꯤ ꯁꯤꯂꯣꯡꯗ ꯂꯩꯕ ꯍꯤꯁꯇꯣꯔꯤꯛ ꯔꯦꯗ ꯂꯦꯟ ꯕꯤꯜꯗꯤꯡ ꯑꯁꯤ ꯉꯥꯛ ꯁꯦꯟꯗꯨꯅ ꯊꯝꯕꯤꯌꯨ ꯑꯃꯁꯨꯡ ꯁꯦꯝꯖꯤꯟ ꯁꯥꯖꯤꯟꯕꯤꯌꯨ ꯍꯥꯏꯅ ꯇꯛꯁꯤꯟꯈ꯭ꯔꯦ꯫ ꯒꯕꯔꯅꯔꯗ ꯄꯤꯁꯤꯟꯈꯤꯕ ꯆꯦꯔꯣꯜ ꯑꯗꯨꯗ ꯗꯥꯛꯇꯔ ꯔꯥꯖꯀꯨꯃꯥꯔ ꯔꯟꯖꯟꯅ ꯁꯤꯂꯣꯡꯗ ꯂꯩꯕ ꯔꯦꯗ ꯂꯦꯟ ꯕꯤꯜꯗꯤꯡ ꯑꯁꯤ ꯃꯅꯤꯄꯨꯔꯒꯤ ꯄꯨꯋꯥꯔꯤꯗ ꯈ꯭ꯋꯥꯏꯗꯒꯤ ꯃꯔꯨꯑꯣꯏꯕ ꯀꯟꯁꯇꯤꯇ꯭ꯌꯨꯁꯅꯦꯜ ꯏꯚꯦꯟꯠ ꯑꯃ ꯊꯣꯛꯈꯤꯕ ꯃꯐꯝ ꯑꯣꯏꯕꯇ ꯅꯠꯇꯅ ꯏꯟꯗꯤꯌꯥꯟ ꯌꯨꯅꯤꯌꯟꯗ ꯃꯅꯤꯄꯨꯔ ꯌꯥꯎꯈꯤꯕꯒꯤ ꯃꯁꯛ ꯇꯥꯛꯄ ꯃꯐꯝ ꯑꯃ ꯑꯣꯏꯔꯤꯕꯅꯤ꯫ ꯕꯤꯜꯗꯤꯡ ꯑꯁꯤ ꯗꯦꯃꯣꯂꯤꯁꯟ ꯇꯧꯅꯕ ꯄ꯭ꯔꯄꯣꯁ ꯇꯧꯔꯦ ꯍꯥꯏꯕ ꯋꯥꯐꯝ ꯇꯥꯕꯗ ꯅꯨꯡꯉꯥꯏꯇꯕ ꯄꯣꯛꯏ꯫ ꯍꯥꯏꯔꯤꯕ ꯕꯤꯜꯗꯤꯡ ꯑꯁꯤ ꯍꯤꯁꯇꯣꯔꯤꯀꯦꯜ, ꯑꯥꯔꯀꯥꯏꯚꯦꯜ ꯑꯃꯗꯤ ꯑꯥꯔꯀꯤꯇꯦꯛꯆꯔꯦꯜ ꯚꯦꯂꯨ ꯑꯁꯨꯛꯀꯤ ꯃꯇꯤꯛ ꯂꯩꯕ ꯕꯤꯜꯗꯤꯡꯅꯤ꯫ ꯃꯁꯤꯅ ꯃꯔꯝ ꯑꯣꯏꯔꯒ ꯒꯕꯔꯅꯔꯅ ꯃꯤꯠꯌꯦꯡ ꯆꯪꯕꯤꯗꯨꯅ ꯃꯅꯤꯄꯨꯔ ꯂꯩꯉꯥꯛꯀꯤ ꯏꯝꯄ꯭ꯂꯤꯃꯦꯟꯇꯤꯡ ꯑꯦꯖꯦꯟꯁꯤ ꯑꯣꯏꯔꯤꯕ Directorate of Art and Culture ꯑꯃꯗꯤ ꯄ꯭ꯂꯥꯅꯤꯡ ꯑꯦꯟ ꯗꯤꯕꯂꯞꯃꯦꯟ ꯑꯣꯊꯣꯔꯤꯇꯤꯒ ꯀꯣꯑꯣꯔꯗꯤꯅꯦꯠ ꯇꯧꯗꯨꯅ ꯄ꯭ꯔꯄꯣꯁ ꯇꯧꯔꯤꯕ ꯗꯦꯃꯣꯂꯤꯁꯟꯒꯤ ꯊꯕꯛ ꯊꯧꯔꯝꯁꯤꯡ ꯄꯥꯏꯈꯠꯍꯟꯗꯅꯕ ꯈꯣꯡꯊꯥꯡ ꯂꯧꯈꯠꯄꯤꯌꯨ ꯍꯥꯏꯈꯤ꯫ ꯁꯦꯀ꯭ꯌꯨꯔꯤꯇꯤ ꯐꯒꯠꯍꯟꯅꯕ, ꯃꯥꯏꯒ꯭ꯔꯦꯁꯟ ꯔꯤꯚꯔꯁ ꯇꯧꯅꯕ ꯆꯥꯏꯅꯥꯒꯤ ꯉꯝꯈꯩ ꯄꯔꯤꯡꯗ ꯍꯣꯝ ꯁ꯭ꯇꯦ ꯀꯌꯥ ꯂꯣꯟꯆ ꯇꯧꯈ꯭ꯔꯦ꯫ ꯅꯦꯁꯅꯦꯜ ꯁꯦꯀ꯭ꯌꯨꯔꯤꯇꯤꯒ ꯂꯣꯀꯦꯜꯒꯤ ꯑꯣꯏꯕ ꯁꯦꯟꯃꯤꯠꯂꯣꯟꯒ ꯄꯨꯟꯅ ꯆꯥꯎꯈꯠꯍꯟꯅꯕꯒꯤ ꯁ꯭ꯇ꯭ꯔꯦꯇꯦꯖꯤꯛ ꯑꯣꯏꯕ ꯈꯣꯡꯊꯥꯡ ꯑꯣꯏꯅ ꯏꯟꯗꯤꯌꯥꯟ ꯑꯥꯔꯃꯤꯅ ꯎꯠꯇꯔꯈꯟꯗꯒꯤ ꯀꯥꯔꯕꯤ ꯑꯪꯂꯣꯡꯗ ꯂꯩꯕ ꯆꯥꯏꯅꯥꯒꯤ ꯉꯝꯈꯩ ꯄꯔꯤꯡꯗ ꯁꯦꯀ꯭ꯌꯨꯔꯤꯇꯤꯒꯤ ꯐꯤꯕꯝ ꯍꯦꯟꯅ ꯐꯒꯠꯍꯟꯅꯕ ꯑꯃꯁꯨꯡ ꯃꯐꯝ ꯑꯁꯤꯗ ꯃꯥꯏꯒ꯭ꯔꯦꯁꯟ ꯔꯤꯚꯔꯁ ꯇꯧꯅꯕꯒꯤ ꯄꯥꯟꯗꯝꯗ ꯇꯦꯟꯠ ꯈꯟꯗꯨꯅ ꯍꯣꯝ ꯁ꯭ꯇꯦ ꯀꯌꯥ ꯂꯣꯟꯆ ꯇꯧꯈ꯭ꯔꯦ ꯍꯥꯏꯔꯤ꯫ ꯀꯥꯔꯕꯤ ꯈꯨꯡꯒꯪ ꯑꯁꯤ ꯆꯥꯏꯅꯥ ꯑꯃꯁꯨꯡ ꯅꯦꯄꯥꯜꯒꯤ ꯉꯝꯈꯩ ꯄꯔꯤꯡꯗ ꯈ꯭ꯋꯥꯏꯗꯒꯤ ꯅꯛꯅꯅ ꯂꯩꯕ ꯈꯨꯡꯒꯪꯅꯤ꯫ ꯈꯨꯡꯒꯪ ꯑꯁꯤꯅ ꯃꯇꯝ ꯁꯥꯡꯅ ꯀꯩꯂꯥꯁ ꯃꯥꯟꯁꯔꯣꯕꯔ, ꯂꯤꯄꯨꯂꯦꯈ ꯄꯥꯁ, ꯑꯣꯝ ꯄꯔꯕꯠ ꯑꯃꯗꯤ ꯑꯥꯗꯤ ꯀꯩꯂꯥꯁꯅꯆꯤꯡꯕ ꯄꯤꯜꯒ꯭ꯔꯤꯝꯁꯤꯡꯒꯤ ꯑꯦꯟꯇ꯭ꯔꯤ ꯄꯣꯏꯟꯠ ꯑꯣꯏꯗꯨꯅ ꯂꯥꯛꯈꯤꯕꯅꯤ꯫ ꯏꯟꯗꯤꯌꯥꯟ ꯑꯥꯔꯃꯤꯅ ꯅꯧꯅ ꯁꯥꯕ ꯐꯦꯁꯤꯂꯤꯇꯤ ꯀꯌꯥ ꯒꯕꯔꯅꯤꯡ ꯈꯨꯡꯒꯪꯒꯤ ꯂꯣꯀꯦꯜ ꯀꯃꯤꯇꯤꯗ ꯈꯨꯠꯁꯤꯟꯅꯈꯤꯕꯒ ꯂꯣꯏꯅꯅ ꯀꯃꯤꯇꯤ ꯑꯁꯤꯅ ꯂꯣꯀꯦꯜ ꯑꯦꯟꯇꯔꯄ꯭ꯔꯤꯅꯔꯁꯤꯞ ꯆꯥꯎꯈꯠꯅꯕ ꯍꯣꯠꯅꯒꯗꯧꯔꯤ ꯍꯥꯏꯔꯤ꯫ ꯖꯨꯕꯤꯟ ꯒꯥꯔꯒꯀꯤ ꯃꯤꯁꯤꯒ ꯃꯔꯤ ꯂꯩꯅꯅ ꯑꯁꯥꯝ ꯄꯨꯂꯤꯁꯀꯤ DSP ꯐꯥꯔꯦ꯫ ꯑꯁꯥꯝꯒꯤ ꯁꯛꯅꯥꯏꯔꯕ ꯁꯩꯁꯛꯄ ꯖꯨꯕꯤꯟ ꯒꯥꯔꯒꯀꯤ ꯃꯤꯁꯤꯒ ꯃꯔꯤ ꯂꯩꯅꯅ ꯑꯁꯥꯝ ꯄꯨꯂꯤꯁꯀꯤ ꯁ꯭ꯄꯦꯁꯦꯜ ꯏꯟꯚꯦꯁꯇꯤꯒꯦꯁꯟ ꯇꯤꯝ, SITꯅ ꯊꯤꯍꯨꯝꯕꯒꯤ ꯊꯕꯛ ꯄꯥꯏꯈꯠꯇꯨꯅ ꯂꯥꯛꯈ꯭ꯔꯕ ꯃꯇꯨꯡ, ꯉꯁꯤ ꯂꯩꯈꯤꯗ꯭ꯔꯕ ꯁꯩꯁꯛꯄ ꯖꯨꯕꯤꯟ ꯒꯥꯔꯒꯀꯤ ꯀꯖꯤꯟꯅꯤ ꯍꯥꯏꯕ ꯑꯁꯥꯝ ꯄꯨꯂꯤꯁ ꯁꯥꯔꯚꯤꯁꯀꯤ ꯑꯣꯐꯤꯁꯥꯔ ꯁꯟꯗꯤꯄꯟ ꯒꯥꯔꯒ ꯐꯥꯈ꯭ꯔꯦ ꯍꯥꯏꯔꯤ꯫ ꯁꯟꯗꯤꯄꯟ ꯑꯁꯤ ꯍꯧꯈꯤꯕ ꯅꯨꯃꯤꯠ 5ꯅꯤ ꯑꯁꯤꯗ ꯑꯁꯥꯝꯒꯤ ꯀ꯭ꯔꯥꯏꯝ ꯏꯟꯚꯦꯁꯇꯤꯒꯦꯁꯟ ꯗꯤꯄꯥꯔꯠꯃꯦꯟꯠ, CIDꯒꯤ ꯑꯣꯐꯤꯁꯇ ꯏꯟꯚꯦꯁꯇꯤꯒꯦꯇꯔꯁꯤꯡꯒꯤ ꯃꯃꯥꯡꯗ ꯊꯣꯛꯇꯨꯅ ꯃꯤꯁꯤ ꯑꯁꯤꯒꯤ ꯃꯇꯥꯡꯗ ꯊꯤꯍꯨꯝꯕꯒꯤ ꯊꯕꯛ ꯆꯠꯊꯔꯤꯕꯁꯤꯗ ꯀꯣꯑꯣꯄꯔꯦꯠ ꯇꯧꯗꯨꯅ ꯂꯥꯛꯈꯤꯕꯅꯤ꯫ ꯑꯗꯨꯕꯨ ꯉꯁꯤꯁꯨ ꯏꯟꯚꯦꯁꯇꯤꯒꯦꯇꯔꯁꯤꯡꯗ ꯀꯣꯑꯣꯄꯔꯦꯠ ꯇꯧꯅꯅꯕꯒꯤ ꯂꯥꯛꯄꯗ ꯃꯍꯥꯛꯄꯨ ꯐꯥꯈꯤꯕꯅꯤ ꯍꯥꯏꯔꯤ꯫ ꯗꯤꯄꯨꯇꯤ ꯁꯨꯄꯔꯤꯟꯇꯦꯟꯗꯦꯟꯠ ꯑꯣꯏꯅ ꯊꯧ ꯄꯨꯔꯤꯕ ꯁꯟꯗꯤꯄꯟꯕꯨ ꯃꯤꯁꯤ ꯑꯁꯤꯒ ꯃꯔꯤ ꯂꯩꯅꯅ ꯐꯥꯈꯤꯕꯁꯤ ꯃꯃꯥꯡ ꯊꯥꯒꯤ 19ꯗ ꯁꯤꯡꯒꯥꯄꯨꯔꯗ ꯁꯩꯁꯛꯄ ꯖꯨꯕꯤꯟ ꯒꯥꯔꯒꯅ ꯃꯍꯥꯛꯀꯤ ꯌꯥꯔꯗꯇ ꯂꯩꯔꯤꯉꯩꯗ ꯃꯍꯥꯛꯄꯨ ꯌꯥꯔꯗ ꯑꯗꯨꯗ ꯂꯩꯈꯤ ꯍꯥꯏꯕꯒꯤ ꯂꯤꯈꯨꯟ ꯑꯃꯒꯤ ꯃꯇꯨꯡ ꯏꯟꯅ ꯐꯥꯈꯤꯕꯅꯤ꯫ ꯍꯧꯖꯤꯛ ꯐꯥꯎꯕꯗ ꯃꯤꯁꯤ ꯑꯁꯤꯒ ꯃꯔꯤ ꯂꯩꯅꯅ SITꯅ ꯃꯤꯑꯣꯏ ꯃꯔꯤ ꯐꯥꯈ꯭ꯔꯦ ꯍꯥꯏꯔꯤ꯫ PM ꯃꯣꯗꯤꯅ ꯅꯕꯤ ꯃꯨꯝꯕꯥꯏ ꯑꯦꯌꯥꯔꯄꯣꯔꯠ, ꯃꯨꯝꯕꯥꯏ ꯃꯦꯇ꯭ꯔꯣ ꯂꯥꯏꯟ 3 ꯁꯪꯒꯥꯈ꯭ꯔꯦ꯫ ꯃꯨꯝꯕꯥꯏꯗ ꯅꯧꯅ ꯁꯥꯕ ꯇꯣꯉꯥꯟ ꯇꯣꯉꯥꯟꯕ ꯄ꯭ꯔꯣꯖꯦꯛ ꯀꯌꯥ ꯉꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯁꯪꯒꯥꯈ꯭ꯔꯦ꯫ ꯁꯪꯒꯥꯈꯤꯕ ꯄ꯭ꯔꯣꯖꯦꯛꯁꯤꯡꯒꯤ ꯃꯅꯨꯡꯗ ꯂꯨꯄꯥ ꯀ꯭ꯔꯣꯔ 19.650 ꯆꯪꯅ ꯁꯥꯕ ꯅꯕꯤ ꯃꯨꯝꯕꯥꯏ ꯏꯟꯇꯔꯅꯦꯁꯅꯦꯜ ꯑꯦꯌꯥꯔꯄꯣꯔꯠ, ꯃꯨꯝꯕꯥꯏ ꯃꯦꯇ꯭ꯔꯣ ꯂꯥꯏꯟ 3ꯒꯤ ꯐꯦꯖ 2B ꯑꯃꯗꯤ STEP skill ꯄ꯭ꯔꯣꯒ꯭ꯔꯥꯝꯅꯆꯤꯡꯕ ꯀꯌꯥ ꯌꯥꯎꯈꯤ꯫ ꯈ꯭ꯋꯥꯏꯗꯒꯤ ꯃꯔꯨꯑꯣꯏꯕ ꯄ꯭ꯔꯣꯖꯦꯛ ꯑꯣꯏꯈꯤꯕ ꯅꯕꯤ ꯃꯨꯝꯕꯥꯏ ꯏꯟꯇꯔꯅꯦꯁꯅꯦꯜ ꯑꯦꯌꯥꯔꯄꯣꯔꯠ ꯑꯁꯤ ꯍꯦꯛꯇꯔ 1160 ꯔꯣꯝ ꯄꯥꯛ ꯆꯥꯎꯕ ꯃꯐꯝꯗ ꯅꯧꯅ ꯁꯦꯝꯒꯠꯄꯅꯤ꯫ ꯏꯟꯇꯔꯅꯦꯁꯅꯦꯜ ꯑꯦꯌꯥꯔꯄꯣꯔꯠ ꯑꯁꯤꯅ ꯏꯟꯗꯤꯌꯥꯒꯤ ꯑꯦꯚꯤꯌꯦꯁꯟ ꯀꯦꯄꯥꯁꯤꯇꯤ ꯍꯦꯟꯅ ꯈꯨꯃꯥꯡ ꯆꯥꯎꯁꯤꯜꯂꯒꯅꯤ ꯑꯃꯁꯨꯡ ꯍꯧꯖꯤꯛ ꯍꯧꯖꯤꯛ ꯂꯩꯔꯤꯕ ꯃꯨꯝꯕꯥꯏꯒꯤ ꯁꯠꯇ꯭ꯔꯄꯇꯤ ꯁꯤꯕꯥꯖꯤ ꯃꯍꯥꯔꯥꯖ ꯏꯟꯇꯔꯅꯦꯁꯅꯦꯜ ꯑꯦꯌꯥꯔꯄꯣꯔꯠꯇꯒꯤ ꯇ꯭ꯔꯥꯐꯤꯛ ꯊꯩꯗꯣꯛꯍꯟꯗꯨꯅ ꯉꯝꯗꯨꯅ ꯑꯦꯌꯥꯔꯄꯣꯔꯠ ꯑꯁꯤꯗ ꯃꯤ ꯆꯤꯟꯕꯒꯤ ꯆꯥꯡ ꯍꯟꯊꯍꯟꯕ ꯉꯝꯂꯒꯅꯤ ꯍꯥꯏꯔꯤ꯫ ꯅꯕꯤ ꯃꯨꯝꯕꯥꯏ ꯏꯟꯇꯔꯅꯦꯁꯅꯦꯜ ꯑꯦꯌꯥꯔꯄꯣꯔꯠ ꯁꯪꯒꯥꯗ꯭ꯔꯤꯉꯩꯗ PM ꯃꯣꯗꯤꯅ ꯅꯧꯅ ꯁꯥꯕ ꯑꯦꯌꯥꯔꯄꯣꯔꯠ ꯑꯁꯤ ꯀꯣꯏꯅ ꯆꯠꯇꯨꯅ ꯌꯦꯡꯁꯤꯟꯈꯤ꯫ ꯑꯦꯌꯥꯔꯄꯣꯔꯠ ꯑꯁꯤ ꯏꯟꯗꯤꯌꯥꯒꯤ ꯈ꯭ꯋꯥꯏꯗꯒꯤ ꯆꯥꯎꯕ ꯒ꯭ꯔꯤꯟꯐꯤꯜꯗ ꯑꯦꯌꯥꯔꯄꯣꯔꯠ ꯄ꯭ꯔꯣꯖꯦꯛꯅꯤ꯫ ꯑꯦꯌꯥꯔꯄꯣꯔꯠ ꯑꯁꯤ ꯄꯕ꯭ꯂꯤꯛ ꯄ꯭ꯔꯥꯏꯚꯦꯠ ꯄꯥꯔꯇꯅꯔꯁꯤꯞ, PPP ꯃꯣꯗꯦꯜꯒꯤ ꯃꯈꯥꯗ ꯗꯤꯕꯂꯞ ꯇꯧꯕꯅꯤ ꯑꯃꯁꯨꯡ ꯃꯨꯝꯕꯥꯏ ꯃꯦꯇ꯭ꯔꯣꯄꯣꯂꯤꯇꯥꯟ ꯔꯤꯖꯟꯒꯤ ꯑꯅꯤꯁꯨꯕ ꯏꯟꯇꯔꯅꯦꯁꯅꯦꯜ ꯑꯦꯌꯥꯔꯄꯣꯔꯠꯅꯤ꯫ ꯑꯦꯌꯥꯔꯄꯣꯔꯠ ꯑꯁꯤ ꯈꯛꯇ ꯅꯠꯇꯅ PM ꯃꯣꯗꯤꯅ ꯑꯥꯆꯥꯔꯌ ꯑꯥꯇ꯭ꯔꯦ ꯆꯧꯀ꯭ꯔꯗꯒꯤ ꯀꯨꯚꯦ ꯄꯔꯦꯗ ꯐꯥꯎꯕꯒꯤ ꯃꯅꯨꯡꯗ ꯂꯨꯄꯥ ꯀ꯭ꯔꯣꯔ 12, ꯉꯥꯛꯄꯤꯒꯅꯤ, 12,200 ꯆꯪꯅ ꯁꯥꯒꯠꯄ ꯃꯨꯝꯕꯥꯏ ꯃꯦꯇ꯭ꯔꯣ ꯂꯥꯏꯟ 3ꯒꯤ ꯐꯦꯖ 2Bꯁꯨ ꯁꯪꯒꯥꯈꯤ꯫ PM ꯃꯣꯗꯤꯅ ꯃꯨꯝꯕꯥꯏ ꯋꯥꯟ ꯑꯦꯄ꯭ꯂꯤꯀꯦꯁꯟꯁꯨ ꯂꯣꯟꯆ ꯇꯧꯗꯨꯅ ꯃꯨꯝꯕꯥꯏ ꯃꯦꯇ꯭ꯔꯣꯄꯣꯂꯤꯇꯥꯟ ꯑꯦꯔꯤꯌꯥꯗ ꯅꯨꯡꯇꯤꯒꯤ ꯆꯠꯊꯣꯛ ꯆꯠꯁꯤꯟ ꯇꯧꯕ ꯃꯤꯑꯣꯏꯁꯤꯡꯗ ꯏꯟꯇꯤꯒ꯭ꯔꯦꯇꯦꯗ ꯃꯣꯕꯥꯏꯜ ꯇꯤꯀꯦꯇꯤꯡ ꯌꯥꯎꯅ ꯇꯣꯉꯥꯟ ꯇꯣꯉꯥꯟꯕ ꯈꯨꯗꯣꯡꯆꯥꯕꯁꯤꯡ ꯐꯪꯍꯜꯂꯒꯅꯤ ꯍꯥꯏꯔꯤ꯫ ꯁꯣꯔꯠ ꯇꯔꯝ ꯏꯝꯄ꯭ꯂꯣꯌꯦꯕꯤꯂꯤꯇꯤ ꯄ꯭ꯔꯣꯒ꯭ꯔꯥꯝ, ATEP ꯍꯧꯗꯣꯛꯇꯨꯅ ꯃꯇꯝꯒ ꯆꯨꯅꯕ ꯁ꯭ꯀꯤꯜ ꯀꯌꯥ ꯅꯍꯥꯁꯤꯡꯗ ꯂꯩꯍꯟꯗꯨꯅ ꯏꯟꯗꯁꯇ꯭ꯔꯤꯒꯤ ꯃꯊꯧ ꯇꯥꯔꯛꯄꯁꯤꯡꯗ ꯅꯍꯥꯁꯤꯡꯕꯨ ꯊꯕꯛ ꯐꯪꯍꯟꯅꯕꯒꯤ ꯆꯥꯡ ꯍꯦꯟꯒꯠꯍꯟꯅꯕ ꯈꯣꯡꯊꯥꯡ ꯂꯧꯈꯠꯂꯤ ꯍꯥꯏꯈꯤ꯫ ꯏꯟꯗꯤꯌꯥꯅ ꯆꯥꯎꯈꯠꯄ ꯂꯩꯕꯥꯛ ꯑꯣꯏꯔꯛꯄꯗ ꯃꯥꯂꯦꯝꯒꯤ ꯄꯋꯥꯔ ꯑꯃꯠꯇꯅ ꯊꯤꯡꯕ ꯉꯝꯂꯣꯏ꯫ ꯀꯨꯝꯖꯥ 2047 ꯐꯥꯎꯕꯗ ꯏꯟꯗꯤꯌꯥꯅ ꯗꯤꯕꯂꯞ ꯅꯦꯁꯟ ꯑꯃꯗꯤ ꯑꯣꯏꯅꯕ ꯍꯣꯠꯅꯔꯛꯄꯗ ꯃꯥꯂꯦꯝꯗ ꯂꯩꯔꯤꯕ ꯄꯋꯥꯔ ꯑꯃꯠꯇꯅ ꯊꯤꯡꯕ ꯉꯝꯂꯣꯏ ꯍꯥꯏꯅ ꯀꯃꯔꯁ ꯑꯦꯟ ꯏꯟꯗꯁꯇ꯭ꯔꯤꯁ ꯃꯤꯅꯤꯁꯇꯔ ꯄꯤꯌꯨꯁ ꯒꯣꯌꯜꯅ ꯐꯣꯡꯗꯣꯛꯈ꯭ꯔꯦ꯫ ꯃꯍꯥꯛꯅ ꯍꯥꯏ, ꯁꯦꯟꯇ꯭ꯔꯦꯜ ꯂꯩꯉꯥꯛꯅ ꯗꯦꯃꯣꯀ꯭ꯔꯦꯇꯤꯛ ꯏꯀꯣꯅꯣꯃꯤꯛ ꯄ꯭ꯔꯃꯣꯠ ꯇꯧꯅꯕ, ꯏꯟꯐ꯭ꯔꯥꯁ꯭ꯇ꯭ꯔꯛꯆꯔ ꯁꯦꯝꯒꯠꯅꯕ ꯑꯃꯁꯨꯡ ꯏꯟꯇꯔꯅꯦꯁꯅꯦꯜ ꯇ꯭ꯔꯦꯗ ꯍꯦꯟꯅ ꯆꯥꯎꯈꯠꯍꯟꯅꯕ ꯍꯣꯠꯅꯔꯤꯕꯁꯤꯅ ꯏꯟꯗꯤꯌꯥꯕꯨ ꯀꯨꯝꯖꯥ 2047 ꯐꯥꯎꯕꯗ ꯃꯄꯨꯡ ꯐꯥꯅ ꯆꯥꯎꯈꯠꯄ ꯂꯩꯕꯥꯛ ꯑꯣꯏꯍꯟꯕꯗ ꯀꯅꯥꯃꯠꯇꯅ ꯊꯤꯡꯕ ꯉꯝꯂꯣꯏ꯫ ꯍꯧꯖꯤꯛꯇꯤ ꯃꯥꯂꯦꯝꯒꯤ ꯂꯩꯕꯥꯛꯁꯤꯡꯅ ꯃꯈꯣꯏꯒꯤ ꯇꯣꯉꯥꯟ ꯇꯣꯉꯥꯟꯕ ꯁꯦꯛꯇꯔꯁꯤꯡꯗ ꯇꯦꯂꯦꯟ, ꯁ꯭ꯀꯤꯜ, ꯁꯥꯔꯚꯤꯁꯅꯆꯤꯡꯕ ꯃꯊꯧ ꯇꯥꯔꯛꯄꯗ ꯏꯟꯗꯤꯌꯥꯅ ꯃꯤꯠꯌꯦꯡ ꯊꯝꯅꯔꯛꯂꯤ꯫ ꯀꯨꯝꯖꯥ 2047 ꯐꯥꯎꯕꯗ ꯏꯟꯗꯤꯌꯥꯒꯤ ꯁꯦꯟꯃꯤꯠꯂꯣꯟ ꯑꯁꯤ US dollar ꯇ꯭ꯔꯤꯂꯤꯌꯟ 30ꯒꯤ ꯃꯊꯛ ꯑꯣꯏꯍꯜꯂꯒꯅꯤ꯫ ꯃꯁꯤꯒꯤ ꯃꯇꯨꯡ ꯏꯟꯅ ꯂꯩꯉꯥꯛꯅ ꯆꯥꯎꯈꯠ ꯊꯧꯔꯥꯡꯒꯤ ꯊꯕꯛ ꯊꯧꯔꯝꯁꯤꯡꯗ ꯒ꯭ꯂꯣꯕꯦꯜ ꯏꯅꯤꯁꯤꯌꯦꯇꯤꯚꯁꯤꯡꯗ ꯏꯟꯗꯤꯌꯥꯅ ꯃꯥꯂꯦꯝꯒꯤ ꯂꯨꯆꯤꯡꯕ ꯂꯩꯕꯥꯛ ꯑꯃ ꯁꯨꯡꯁꯣꯏ ꯁꯣꯏꯗꯅ ꯑꯣꯏꯔꯛꯂꯒꯅꯤ ꯍꯥꯏꯈꯤ꯫ ꯄꯟꯕ ꯌꯥꯕꯗꯤ ꯆꯥꯏꯅꯥꯗꯤ ꯗꯤꯕꯂꯞꯄꯤꯡ ꯅꯦꯁꯟꯒꯤ ꯇꯦꯛ ꯂꯧꯈꯠꯆꯗꯨꯅ ꯗꯤꯕꯂꯞ ꯅꯦꯁꯟ ꯑꯃ ꯑꯣꯏꯔꯦ ꯍꯥꯏꯖꯈ꯭ꯔꯕꯅꯤ꯫ ꯃꯈꯥ ꯇꯥꯕ ꯄꯥꯎ ꯄꯤꯖꯔꯤ꯫ ꯂꯥꯟꯊꯦꯡꯅꯕ ꯌꯥꯎꯕ ꯏꯟꯗꯤꯌꯥꯒꯤ ꯃꯍꯩꯔꯣꯏ ꯑꯃ ꯌꯨꯀ꯭ꯔꯦꯟꯒꯤ ꯂꯥꯟꯃꯤꯁꯤꯡꯗ ꯆꯪꯖꯈ꯭ꯔꯦ꯫ ꯌꯨꯀ꯭ꯔꯦꯟ ꯑꯃꯁꯨꯡ ꯔꯁꯤꯌꯥꯒꯤ ꯂꯥꯜ ꯑꯁꯤꯗ ꯔꯁꯤꯌꯥꯒꯤ ꯃꯥꯏꯀꯩꯗ ꯂꯥꯟ ꯁꯣꯛꯅꯕ ꯌꯥꯎꯔꯤꯕ ꯏꯟꯗꯤꯌꯥꯒꯤ ꯃꯍꯩꯔꯣꯏ ꯑꯃ ꯌꯨꯀ꯭ꯔꯦꯟꯒꯤ ꯂꯥꯟꯃꯤꯁꯤꯡꯗ ꯆꯪꯖꯔꯛꯂꯦ ꯍꯥꯏꯅ ꯌꯨꯀ꯭ꯔꯦꯟꯒꯤ ꯃꯤꯂꯤꯇꯔꯤꯅ ꯐꯣꯡꯗꯣꯛꯈ꯭ꯔꯦ꯫ ꯌꯨꯀ꯭ꯔꯦꯟ ꯃꯤꯂꯤꯇꯔꯤꯒꯤ 63ꯁꯨꯕ ꯃꯦꯀꯥꯅꯥꯏꯖ ꯕ꯭ꯔꯤꯒꯦꯗꯅ ꯊꯥꯗꯣꯔꯛꯄ ꯚꯤꯗꯤꯑꯣ ꯑꯃꯗ ꯆꯪꯖꯔꯛꯈꯤꯕ ꯃꯤꯑꯣꯏ ꯑꯗꯨ ꯏꯟꯗꯤꯌꯥꯒꯤ ꯒꯨꯖꯔꯥꯠꯇ ꯂꯩꯕ ꯃꯥꯖꯣꯇꯤ ꯁꯥꯍꯤꯗ ꯃꯨꯍꯝꯃꯗ ꯍꯨꯁꯦꯟ ꯀꯧꯕ ꯃꯤꯑꯣꯏ ꯑꯃꯅꯤ ꯍꯥꯏꯔꯤ꯫ ꯌꯨꯀ꯭ꯔꯦꯟꯒꯤ ꯄꯥꯎꯆꯦꯗ ꯀꯤꯞ ꯏꯟꯗꯤꯄꯦꯟꯗꯦꯟꯁꯅ ꯊꯝꯂꯛꯄ ꯋꯥꯔꯣꯜ ꯑꯃꯗ ꯆꯍꯤ 22 ꯁꯨꯔꯕ ꯃꯨꯍꯝꯃꯗ ꯍꯨꯁꯦꯟ ꯔꯁꯤꯌꯥꯗ ꯃꯍꯩ ꯃꯁꯤꯡ ꯇꯝꯅꯕ ꯂꯥꯛꯈꯤꯕꯅꯤ ꯍꯥꯏꯔꯤ꯫ ꯗ꯭ꯔꯒꯀ ꯃꯔꯤ ꯂꯩꯅꯕ ꯃꯔꯥꯜ ꯑꯃꯗ ꯍꯨꯁꯦꯟ ꯔꯁꯤꯌꯥꯒꯤ ꯀꯩꯁꯨꯝꯁꯪ ꯑꯃꯗ ꯆꯍꯤ 7 ꯂꯩꯔꯛꯈ꯭ꯔꯕ ꯃꯇꯨꯡꯗ ꯔꯁꯤꯌꯥꯒꯤ ꯃꯤꯂꯤꯇꯔꯤꯗ ꯌꯥꯎꯅꯅꯕꯒꯤ ꯈꯨꯗꯣꯡꯆꯥꯕ ꯐꯪꯕꯒ ꯂꯣꯏꯅꯅ ꯂꯥꯜ ꯑꯁꯤꯗ ꯁꯔꯨꯛ ꯌꯥꯈꯤꯕꯅꯤ꯫ ꯅꯨꯃꯤꯠ 16ꯅꯤꯒꯤ ꯃꯤꯂꯤꯇꯔꯤ ꯇ꯭ꯔꯦꯅꯤꯡ ꯐꯪꯂꯕ ꯃꯇꯨꯡꯗ ꯊꯥ ꯑꯁꯤꯒꯤ 1ꯗ ꯑꯍꯥꯟꯕ ꯑꯣꯏꯅ ꯔꯁꯤꯌꯥ ꯑꯃꯁꯨꯡ ꯌꯨꯀ꯭ꯔꯦꯟꯒꯤ ꯂꯥꯟꯗ ꯌꯥꯎꯅꯅꯕ ꯊꯥꯔꯛꯈꯤꯕꯅꯤ ꯍꯥꯏꯔꯤ꯫ ꯁꯥꯟꯅꯕꯒꯤ ꯄꯥꯎ꯫ ꯄ꯭ꯔꯤꯃꯤꯌꯔ ꯂꯤꯒ 2025-26, UCFCꯅ ABA ꯑꯗꯨꯒ ASUꯅ ꯑꯃꯣꯐꯥ ꯃꯣꯏꯔꯥꯡ ꯊꯣꯏꯈ꯭ꯔꯦ꯫ All India Football Federation, AIFFꯀꯤ ꯃꯤꯠꯌꯦꯡ ꯃꯈꯥꯗ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯅ ꯏꯝꯐꯥꯜꯗ ꯁꯤꯟꯗꯨꯅ ꯍꯧꯖꯤꯛ ꯍꯧꯖꯤꯛ ꯆꯠꯊꯔꯤꯕ ꯑꯍꯨꯝꯂꯛꯁꯨꯕ ꯃꯅꯤꯄꯨꯔ ꯄ꯭ꯔꯤꯃꯤꯌꯔ ꯂꯤꯒ 2025-26ꯀꯤ ꯑꯣꯏꯅ ꯉꯁꯤ ꯇꯣꯉꯥꯟ ꯇꯣꯉꯥꯟꯕ ꯃꯦꯆꯁꯤꯡꯗ ꯌꯨꯅꯥꯏꯇꯦꯗ ꯆꯥꯟꯗꯦꯜ, UCFCꯅ ꯑꯦꯊꯂꯦꯇꯤꯛꯁ ꯕ꯭ꯔꯗꯔꯁ ꯑꯦꯁꯣꯁꯤꯌꯦꯁꯟ, ABA, ꯑꯗꯨꯒ ꯁꯒꯣꯜꯕꯟ ꯌꯨꯅꯥꯏꯇꯦꯗ, ASUꯅ ꯑꯣꯜ ꯃꯣꯏꯔꯥꯡ ꯐꯨꯠꯕꯣꯜ ꯑꯦꯁꯣꯁꯤꯌꯦꯁꯟ, ꯑꯃꯣꯐꯥ ꯃꯥꯏꯊꯤꯕ ꯄꯤꯈ꯭ꯔꯦ ꯍꯥꯏꯔꯤ꯫ RK ꯃꯙꯨꯔꯖꯤꯠ ꯑꯅꯤꯁꯨꯕ ꯊꯥꯡ ꯇꯥ ꯇ꯭ꯔꯣꯐꯤ MLA ꯂꯣꯀꯦꯟꯅ ꯑꯊꯣꯏꯕ ꯃꯤꯊꯨꯡꯂꯦꯟ ꯑꯣꯏꯗꯨꯅ ꯍꯧꯗꯣꯛꯈ꯭ꯔꯦ꯫ ꯃꯅꯤꯄꯨꯔ ꯑꯣꯂꯦꯝꯄꯤꯛ ꯑꯦꯁꯣꯁꯤꯌꯦꯁꯟ, MOAꯒꯤ ꯃꯤꯠꯌꯦꯡ ꯃꯈꯥꯗ ꯑꯄꯨꯟꯕ ꯈꯣꯔꯤꯔꯣꯜꯒꯤ ꯃꯥꯂꯦꯝꯒꯤ ꯂꯨꯞ, ꯍꯨꯌꯦꯟ ꯂꯥꯂꯣꯡ ꯊꯥꯡ ꯇꯥ ꯑꯦꯁꯣꯁꯤꯌꯦꯁꯟ ꯃꯅꯤꯄꯨꯔ ꯑꯃꯁꯨꯡ ꯋꯥꯔꯜ ꯊꯥꯡ ꯇꯥ ꯐꯦꯗꯔꯦꯁꯟ ꯑꯍꯨꯝꯅ ꯈꯨꯠꯁꯝꯅꯔꯒ ꯌꯨꯝꯅꯥꯝ ꯍꯨꯏꯗ꯭ꯔꯣꯝ ꯑꯃꯁꯨꯡ ꯊꯤꯌꯥꯝ ꯂꯩꯁꯥꯡꯊꯦꯝꯗ RK ꯃꯙꯨꯔꯖꯤꯠ ꯊꯥꯡ ꯇꯥ ꯇ꯭ꯔꯣꯐꯤ ꯍꯧꯗꯣꯛꯈ꯭ꯔꯦ ꯍꯥꯏꯔꯤ꯫ ꯃꯅꯤꯄꯨꯔꯒꯤ ꯖꯨꯗꯣꯀꯥ ꯂꯤꯟꯊꯣꯏꯅ ꯏꯟꯗꯤꯌꯥꯒꯤ ꯑꯅꯧꯕ ꯄꯨꯋꯥꯔꯤ ꯁꯦꯝꯕ ꯉꯝꯈ꯭ꯔꯦ꯫ ꯋꯥꯔꯜ ꯖꯨꯅꯤꯌꯔ ꯖꯨꯗꯣ ꯆꯦꯝꯄꯤꯌꯟꯁꯤꯞꯇ ꯃꯅꯤꯄꯨꯔꯗꯒꯤ ꯍꯧꯔꯛꯈꯤꯕ ꯃꯁꯥꯒꯤ ꯆꯍꯤ 19 ꯈꯛꯇ ꯉꯥꯏꯔꯤꯕꯤ ꯂꯤꯟꯊꯣꯏ ꯆꯅꯝꯕꯝꯅ ꯃꯦꯗꯜ ꯂꯧꯗꯨꯅ ꯏꯟꯗꯤꯌꯥꯒꯤ ꯏꯍꯥꯟ ꯍꯥꯟꯕ ꯃꯦꯗꯜ ꯂꯧꯕ ꯉꯝꯕ ꯖꯨꯗꯣꯀꯥ ꯑꯣꯏꯗꯨꯅ ꯏꯟꯗꯤꯌꯥꯟ ꯁ꯭ꯄꯣꯔꯠꯇ ꯑꯅꯧꯕ ꯄꯨꯋꯥꯔꯤ ꯑꯃ ꯁꯦꯝꯕ ꯉꯝꯈ꯭ꯔꯦ꯫ ꯄꯦꯔꯨꯒꯤ ꯂꯤꯃꯥꯗ ꯍꯧꯖꯤꯛ ꯍꯧꯖꯤꯛ ꯆꯠꯊꯔꯤꯕ ꯋꯥꯔꯜ ꯖꯨꯅꯤꯌꯔ ꯖꯨꯗꯣ ꯆꯦꯝꯄꯤꯌꯟꯁꯤꯞ ꯑꯗꯨꯒꯤ ꯅꯨꯄꯤꯒꯤ ꯀꯦꯖꯤ 63ꯒꯤ ꯀꯥꯡꯂꯨꯞꯇ ꯂꯤꯟꯊꯣꯏꯅ ꯅꯦꯗꯔꯂꯦꯟꯁꯀꯤ ꯖꯣꯅꯤ ꯒꯩꯂꯦꯟꯕꯨ ꯃꯥꯏꯊꯤꯕ ꯄꯤꯔꯝꯂꯒ ꯕ꯭ꯔꯣꯟꯖ ꯃꯦꯗꯜ ꯂꯧꯗꯨꯅ ꯂꯩꯕꯥꯛ ꯑꯁꯤꯒꯤ ꯃꯤꯡꯆꯠ ꯄꯨꯔꯛꯄ ꯉꯝꯈꯤꯕꯅꯤ꯫ ꯀ꯭ꯋꯥꯔꯇꯔ ꯐꯥꯏꯅꯦꯜꯗ ꯃꯍꯥꯛꯅ ꯖꯄꯥꯟꯒꯤ ꯁꯣ ꯃꯨꯔꯤꯆꯤꯀꯥꯒ ꯑꯀꯟꯕ ꯃꯑꯣꯡꯗ ꯂꯝꯕꯥ ꯇꯧꯅꯈꯤ, ꯃꯗꯨꯗ ꯃꯍꯥꯛ ꯃꯥꯏꯊꯤꯕ ꯅꯪꯍꯧꯈꯤꯕꯅꯤ꯫ ꯃꯍꯥꯛꯄꯨ ꯃꯥꯏꯊꯤꯕ ꯄꯤꯔꯝꯈꯤꯕꯤ ꯖꯄꯥꯟꯒꯤ ꯁꯣ ꯃꯣꯔꯤꯆꯤꯀꯥꯅ ꯑꯔꯨꯝꯕ ꯀꯥꯡꯂꯨꯞ ꯑꯗꯨꯒꯤ ꯒꯣꯜ ꯃꯦꯗꯜ ꯂꯧꯕ ꯉꯝꯈꯤꯕꯅꯤ꯫ ꯕ꯭ꯔꯣꯟꯖ ꯃꯦꯗꯜꯒꯤꯗꯃꯛ ꯂꯤꯟꯊꯣꯏꯅ ꯑꯍꯥꯟꯕꯗ ꯁ꯭ꯂꯣꯚꯥꯀꯤꯌꯥꯒꯤ ꯏꯂꯥꯔꯤꯌꯥ ꯁꯨꯔꯀꯥꯟ ꯃꯥꯏꯊꯤꯕ ꯄꯤꯈꯤ꯫ ꯃꯗꯨꯒꯤ ꯃꯇꯨꯡ ꯒꯩꯂꯦꯟ ꯃꯥꯏꯊꯤꯕ ꯄꯤꯔꯝꯂꯒ ꯕ꯭ꯔꯣꯟꯖ ꯂꯧꯕ ꯉꯝꯈꯤꯕꯅꯤ ꯍꯥꯏꯔꯤ꯫ ꯔꯥꯖꯃꯥꯇꯥ ꯖꯤꯖꯥꯕꯥꯏ ꯇ꯭ꯔꯣꯐꯤ, ꯃꯅꯤꯄꯨꯔꯅ ꯄꯟꯖꯥꯕꯕꯨ ꯂꯥꯛꯁꯤꯟꯅ ꯊꯣꯏꯕ ꯉꯝꯈ꯭ꯔꯦ꯫ All India Football Federation, AIFFꯅ ꯁꯤꯟꯗꯨꯅ ꯆꯠꯊꯔꯤꯕ 30ꯔꯛ ꯁꯨꯕ Senior Women's National Football Championship for Rajmata Jijabai Trophy 2025-26ꯀꯤ ꯑꯣꯏꯅ ꯉꯁꯤ ꯃꯅꯤꯄꯨꯔꯒꯤ ꯑꯍꯨꯝꯁꯨꯕ ꯃꯦꯆꯇ ꯄꯟꯖꯥꯕꯄꯨ ꯂꯥꯛꯆꯅ ꯊꯣꯏꯕ ꯉꯝꯈ꯭ꯔꯦ ꯍꯥꯏꯔꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫